ꯍꯥꯏ ꯃꯌꯥꯝ, ꯉꯁꯤꯒꯤ ꯚꯤꯗꯤꯑꯣꯁꯤꯗꯤꯀꯣ, ꯑꯩꯈꯣꯏꯒꯤ ꯃꯦꯀꯞꯇꯀꯣ ꯑꯩꯈꯣꯏꯅ ꯌꯥꯝꯅ ꯂꯨꯏ ꯍꯥꯏꯅ ꯈꯟꯕꯀꯣ ꯀꯣꯟꯇꯣꯔꯁꯦꯀꯣ꯫ ꯀꯣꯟꯇꯣꯔ ꯇꯧꯕꯁꯦ ꯃꯌꯥꯝ, ꯃꯤ ꯀꯌꯥꯝ ꯌꯥꯝꯅꯀꯣ ꯑꯩꯈꯣꯏꯒꯤ ꯌꯥꯝꯅ ꯂꯨꯕ ꯃꯥꯜꯂꯦ ꯍꯥꯏꯅ ꯈꯟꯒꯦ? ꯃꯌꯥꯝ ꯍꯥꯏꯕꯤꯔꯛꯎꯀꯣ꯫ ꯑꯁꯤꯒꯤꯁꯦ ꯃꯌꯥꯝ ꯑꯌꯥꯝꯕ ꯃꯤ ꯄꯨꯝꯅꯃꯛꯅ ꯌꯥꯝꯅ ꯀꯟꯐ꯭ꯌꯨꯖꯟ ꯑꯣꯏꯒꯟꯕ ꯑꯃꯗꯤ ꯌꯥꯝꯅ ꯂꯨꯏ ꯍꯥꯏꯅ ꯈꯟꯕ ꯇꯣꯄꯤꯛꯅꯤ ꯍꯥꯏꯅ ꯈꯟꯖꯩ꯫ ꯃꯔꯝ ꯑꯗꯨꯅ ꯉꯁꯤꯒꯤ ꯚꯤꯗꯤꯑꯣꯁꯦ A two Z ꯀꯣꯟꯇꯣꯔꯒꯤ ꯃꯇꯥꯡꯗ ꯑꯣꯏꯗꯣꯏꯅꯤ꯫ ꯐꯦꯁꯁꯦ, ꯀꯣꯟꯇꯣꯔꯁꯦ ꯀꯔꯤꯒꯤ ꯇꯧꯔꯤꯅꯣ? ꯀꯔꯝꯍꯥꯏꯅ ꯇꯧꯒꯅꯤ? ꯐꯦꯁ ꯁꯦꯞꯀꯤ ꯃꯇꯨꯡ ꯏꯟꯅ ꯀꯣꯟꯇꯣꯔꯁꯦ ꯀꯔꯝꯍꯥꯏꯅ ꯇꯧꯒꯅꯤ? ꯀꯩꯒꯨꯝꯕ ꯀꯣꯟꯇꯣꯔꯒꯤ ꯃꯇꯥꯡꯗ ꯐꯖꯅ ꯈꯪꯅꯤꯡꯕꯀꯣ, ꯈꯪꯅꯤꯡꯕ ꯇꯥꯔꯒꯗꯤ ꯉꯁꯤꯒꯤ ꯚꯤꯗꯤꯑꯣꯁꯤꯕꯨ ꯁ꯭ꯀꯤꯞ ꯇꯧꯗꯕꯤꯗ ꯂꯣꯏ ꯐꯥꯎꯕ ꯌꯦꯡꯕꯤꯌꯨ꯫ ꯃꯌꯥꯝ, ꯀꯣꯟꯇꯣꯔꯁꯦ ꯑꯗꯨꯛꯀꯤ ꯃꯇꯤꯛ ꯃꯔꯨ ꯑꯣꯏꯀꯣ ꯑꯩꯈꯣꯏꯒꯤ ꯃꯦꯀꯞꯇ꯫ ꯑꯌꯥꯝꯕ ꯃꯤꯅꯀꯣ, ꯏꯚꯟ ꯑꯩꯁꯨꯀꯣ, ꯍꯥꯟꯅ ꯈꯪꯗ꯭ꯔꯤ ꯃꯃꯥꯡꯗ ꯀꯣꯟꯇꯣꯔꯒꯤ ꯀꯥꯟꯅꯕ ꯑꯃꯗꯤ ꯀꯣꯟꯇꯣꯔꯒꯤ ꯐꯖꯕꯁꯦ ꯈꯪꯗ꯭ꯔꯤ ꯃꯃꯥꯡꯗꯀꯣ ꯈꯜꯂꯦꯕꯀꯣ, "ꯑꯁ, ꯀꯣꯟꯇꯣꯔꯁꯤꯕꯨ ꯁ꯭ꯀꯤꯞ ꯇꯧꯔꯁꯨ ꯌꯥꯏ, ꯀꯔꯤꯝ ꯀꯥꯏꯗꯦ, ꯑꯗꯨꯒ ꯁꯤ ꯇꯩꯔꯒ ꯃꯨꯁꯜꯂꯤ ꯃꯥꯏꯗ, ꯑꯁ, ꯇꯩꯗꯕꯅ ꯐꯩ", ꯑꯗꯨꯃꯥꯏꯅ ꯈꯟꯗꯣꯛꯄꯀꯣ꯫ ꯑꯁꯤꯒꯤꯁꯦ ꯂꯥꯜꯂꯤꯀꯣ ꯃꯌꯥꯝ꯫ ꯑꯩꯅꯀꯣ ꯀꯣꯟꯇꯣꯔ ꯇꯧꯕ ꯍꯩꯔꯛꯄꯗꯒꯤꯀꯣ ꯉꯁꯤ ꯐꯥꯎꯕꯀꯣ ꯃꯦꯀꯞꯇ ꯀꯣꯟꯇꯣꯔ ꯁ꯭ꯀꯤꯞ ꯇꯧꯗꯦ ꯍꯥꯏꯇꯥꯔꯦ ꯃꯌꯥꯝ꯫ ꯃꯔꯝꯗꯤ ꯃꯌꯥꯝ, ꯃꯦꯀꯞꯇꯀꯣ ꯑꯩꯈꯣꯏꯒꯤ ꯀꯣꯟꯇꯣꯔꯁꯤꯁꯨ ꯌꯥꯝꯅ ꯏꯝꯄꯣꯔꯇꯦꯟ ꯑꯣꯏ, ꯏꯝꯄꯣꯔꯇꯦꯟ ꯔꯣꯜꯅꯤ ꯍꯥꯏꯇꯥꯔꯦ ꯀꯣꯟꯇꯣꯔꯁꯤꯁꯨꯀꯣ꯫ ꯑꯩꯈꯣꯏ ꯄꯨꯝꯅꯃꯛꯀꯣ ꯃꯌꯥꯝ, ꯃꯥꯏꯒꯤ ꯁꯦꯞꯁꯦꯀꯣ ꯂꯣꯏ ꯄꯨꯝꯅꯃꯛ ꯃꯤ ꯄꯨꯝꯅꯃꯛꯀꯤ ꯇꯣꯉꯥꯟ ꯇꯣꯉꯥꯟꯅ ꯂꯥꯛꯏꯀꯣ꯫ ꯑꯩꯈꯣꯏꯒꯤ ꯃꯥꯏꯗ ꯈꯔ ꯁꯨꯝ ꯆꯥꯎꯊꯣꯛꯄ ꯄꯥꯔꯠ, ꯈꯖꯤꯛꯇꯪ ꯍꯦꯟꯗꯣꯛꯄ ꯄꯥꯔꯠ ꯑꯃ, ꯁꯤꯒꯤꯁꯦ ꯃꯌꯥꯝ ꯀꯣꯟꯇꯣꯔꯒꯤ ꯃꯇꯦꯡꯅ ꯑꯩꯈꯣꯏꯅ ꯀꯠ ꯇꯧꯕꯤꯕ ꯌꯥꯏ, ꯍꯥꯏꯕꯗꯤ ꯏꯂ꯭ꯌꯨꯖꯟ ꯑꯃꯈꯛ ꯄꯤꯕꯤꯔꯝꯕ ꯌꯥꯏꯑꯕꯀꯣ꯫ ꯀꯣꯟꯇꯣꯔ ꯇꯧꯗ꯭ꯔꯤ ꯃꯃꯥꯡꯗ ꯃꯌꯥꯝ ꯈꯪꯃꯤꯟꯅꯁꯤ ꯀꯣꯟꯇꯣꯔꯁꯦ ꯀꯔꯤ ꯃꯔꯝꯒꯤ ꯇꯧꯔꯤꯅꯣ ꯑꯃꯗꯤ ꯃꯁꯤꯒꯤ ꯀꯥꯟꯅꯕꯁꯦ ꯀꯔꯤꯅꯣ ꯍꯥꯏꯕꯗꯣꯀꯣ ꯃꯌꯥꯝ꯫ ꯃꯌꯥꯝ, ꯑꯩꯈꯣꯏꯅꯀꯣ ꯃꯥꯏꯁꯦ ꯂꯦꯌꯔ ꯃꯌꯥꯝ ꯑꯃ ꯇꯩꯁꯤꯜꯂꯛꯄ ꯃꯇꯝꯗꯀꯣ, ꯌꯦꯡꯉꯣ ꯃꯌꯥꯝ, ꯑꯩꯈꯣꯏꯒꯤ ꯅꯦꯆꯔꯦꯜ ꯑꯩꯈꯣꯏꯒꯤ ꯃꯥꯏꯁꯦ ꯀꯔꯤꯝ ꯇꯩꯗꯕꯤꯗ ꯌꯦꯡꯕ ꯃꯇꯝꯗꯀꯣ, ꯃꯤꯡꯁꯦꯟꯗ ꯌꯦꯡꯕ ꯃꯇꯝꯗ ꯃꯥꯏꯁꯦ ꯅꯦꯆꯔꯦꯜꯂꯤ ꯑꯩꯈꯣꯏꯒꯤ ꯁꯦꯗꯣ ꯑꯃ ꯁꯨꯝ ꯂꯩꯔꯤꯕꯅꯦꯕꯀꯣ ꯃꯌꯥꯝ꯫ ꯃꯦꯀꯞ ꯇꯧꯗ꯭ꯔꯤ ꯃꯃꯥꯡꯗ ꯑꯩꯈꯣꯏꯒꯤ ꯅꯦꯆꯔꯦꯜ ꯃꯥꯏꯁꯤꯗꯀꯣ ꯑꯩꯈꯣꯏꯒꯤ ꯁꯦꯗꯣ ꯑꯃꯈꯛ ꯂꯩꯀꯣ ꯃꯌꯥꯝ꯫ ꯑꯁꯤꯒꯤꯁꯦ ꯑꯩꯈꯣꯏꯅ ꯃꯥꯏꯁꯤꯗꯀꯣ ꯂꯦꯌꯔ ꯃꯌꯥꯝ ꯑꯃ ꯇꯩꯁꯤꯜꯂꯛꯄ ꯃꯇꯝꯗ, ꯐꯥꯎꯟꯗꯦꯁꯟ, ꯀꯟꯁꯤꯂꯔ, ꯀꯣꯝꯄꯦꯛ ꯀꯩꯀꯥ ꯃꯌꯥꯝ ꯊꯥꯔꯛꯄ ꯃꯇꯝꯗꯀꯣ, ꯊꯥꯖꯤꯜꯂꯛꯄ ꯃꯇꯝꯗ ꯑꯩꯈꯣꯏꯒꯤ ꯅꯦꯆꯔꯦꯜ ꯁꯦꯗꯣ ꯑꯁꯦꯀꯣ ꯃꯥ ꯂꯣꯏꯅ ꯈꯨꯝꯖꯤꯟꯕꯤꯈꯤꯕꯀꯣ꯫ ꯑꯗꯨꯒ ꯑꯩꯈꯣꯏꯒꯤ ꯃꯥꯏꯁꯦ ꯌꯦꯡꯕ ꯃꯇꯝꯗ ꯐ꯭ꯂꯦꯠ ꯑꯣꯏꯔꯒ, ꯍꯧꯖꯤꯛ ꯍꯧꯖꯤꯛ ꯑꯩꯒꯤ ꯃꯥꯏꯁꯦ ꯌꯦꯡꯕꯤꯌꯨ ꯃꯌꯥꯝ, ꯑꯩ ꯍꯧꯖꯤꯛ ꯐꯥꯎꯟꯗꯦꯁꯟ, ꯀꯟꯁꯤꯂꯔ ꯀꯩꯀꯥ ꯂꯣꯏ ꯇꯩꯔ ꯂꯥꯛꯆꯔꯦ, ꯕꯠ ꯑꯩ ꯀꯣꯟꯇꯣꯔ ꯇꯧꯔꯛꯇ꯭ꯔꯤꯕꯀꯣ ꯃꯌꯥꯝ꯫ ꯑꯗꯨꯅ ꯀꯣꯟꯇꯣꯔ ꯇꯧꯔꯛꯇꯦ, ꯃꯔꯝ ꯑꯗꯨꯅ ꯑꯩꯒꯤ ꯃꯥꯏꯁꯦ ꯌꯦꯡꯕ ꯃꯇꯝꯗꯀꯣ, ꯍꯥꯏꯕꯗꯤ ꯂꯣꯏꯅ ꯆꯞ ꯃꯥꯟꯅꯔꯀꯣ ꯐ꯭ꯂꯦꯠ ꯑꯣꯏꯅ ꯎꯔꯦꯕꯀꯣ ꯃꯌꯥꯝ꯫ ꯑꯁꯤꯒꯤꯁꯦ ꯌꯦꯡꯕ ꯃꯇꯝꯗ ꯐꯖꯗꯦꯀꯣ ꯃꯌꯥꯝ꯫ ꯈꯖꯤꯛꯇꯪ ꯑꯩꯈꯣꯏꯒꯤ ꯃꯥꯏꯁꯤꯗ ꯑꯩꯈꯣꯏꯒꯤ ꯅꯦꯆꯔꯦꯜ ꯁꯦꯗꯣꯗꯣ ꯄꯤꯕꯤꯅꯕꯒꯤꯗꯃꯛꯇ ꯑꯩꯈꯣꯏꯅ ꯀꯣꯟꯇꯣꯔꯁꯦ ꯁꯤꯖꯤꯟꯅꯩ꯫ ꯃꯥꯏ ꯁꯦꯞꯀꯤ ꯃꯇꯨꯡ ꯏꯟꯅꯀꯣ ꯑꯩꯈꯣꯏꯒꯤ ꯃꯥꯏꯁꯤꯗ ꯑꯋꯥꯠꯄ ꯂꯩꯕ ꯍꯥꯏꯒꯗ꯭ꯔꯥ ꯃꯌꯥꯝ? ꯃꯌꯥꯝ ꯏꯁꯣꯔꯅ ꯑꯩꯈꯣꯏ ꯄꯨꯝꯅꯃꯛꯁꯦ ꯂꯣꯏꯅ ꯐꯖꯅ ꯁꯦꯝꯃꯛꯏꯅꯦꯕꯀꯣ꯫ ꯁꯦꯞ ꯄꯨꯝꯅꯃꯛꯁꯨ ꯐꯖꯩ, ꯕꯠ ꯑꯃꯈꯛ ꯂꯩꯗꯅꯀꯣ ꯃꯌꯥꯝ, ꯑꯥꯏꯗꯤꯌꯦꯜ ꯐꯦꯁ ꯁꯦꯞ ꯍꯥꯏꯅ ꯑꯃꯈꯛ ꯂꯩꯗꯅꯀꯣ, ꯑꯗꯨꯒꯤꯗꯣ ꯇꯥꯍꯟꯕꯒꯤꯗꯃꯛꯇꯀꯣ꯫ ꯋꯥꯔꯜꯗ ꯂꯩꯔꯤꯕ ꯃꯤ ꯄꯨꯝꯅꯃꯛꯁꯦ ꯑꯩꯈꯣꯏꯒꯤ ꯁꯦꯞ ꯑꯃꯈꯛꯇꯪꯗꯗꯤ ꯂꯥꯛꯇꯦꯗꯅꯀꯣ ꯃꯌꯥꯝ꯫ ꯃꯌꯥꯝ ꯄꯨꯝꯅꯃꯛꯁꯦ ꯃꯑꯣꯡ ꯃꯑꯣꯡ ꯃꯈꯜ ꯃꯈꯜꯒꯤ ꯐꯦꯁ ꯁꯦꯞꯇ ꯂꯥꯛꯏꯕꯅꯦꯕꯀꯣ꯫ ꯐꯦꯁ ꯁꯦꯞꯀꯤ ꯃꯇꯨꯡ ꯏꯟꯅ ꯑꯩꯈꯣꯏꯒꯤ ꯃꯥꯏꯁꯤꯗ ꯈꯖꯤꯛꯇꯪ ꯑꯆꯧꯕ ꯄꯥꯔꯠ, ꯑꯗꯒꯤ ꯈꯖꯤꯛꯇꯪ ꯑꯍꯦꯟꯕ ꯍꯥꯏꯒꯗ꯭ꯔꯥ, ꯀꯩ ꯍꯥꯏꯗꯣꯏꯅꯣ, ꯑꯗꯨꯒ ꯍꯛꯆꯥꯡꯒ ꯁꯨꯝ ꯈꯔ ꯁꯨꯝ ꯅꯣꯏꯈꯠꯂꯛꯑꯒ ꯑꯩꯈꯣꯏ ꯍꯦꯜꯗꯤ ꯈꯔ ꯑꯣꯏꯔꯛꯑꯒ ꯁꯨꯝ ꯗꯕꯜ ꯆꯤꯟ ꯂꯩꯕ ꯈꯣꯠꯄ ꯑꯃ ꯑꯃ, ꯁꯤ ꯄꯨꯝꯅꯃꯛꯁꯦꯀꯣ ꯃꯌꯥꯝ ꯑꯩꯈꯣꯏ ꯀꯣꯟꯇꯣꯔꯁꯤꯒꯤ ꯃꯇꯦꯡꯅ ꯑꯩꯈꯣꯏꯅ ꯀꯠ ꯇꯧꯕꯤꯔꯒ ꯏꯂꯨꯖꯟ ꯑꯃꯈꯛ ꯄꯤꯕꯤꯔꯝꯕ ꯌꯥꯏ꯫ ꯃꯔꯝ ꯑꯗꯨꯅ ꯃꯌꯥꯝ ꯀꯣꯟꯇꯣꯔꯁꯦ ꯑꯩꯈꯣꯏꯒꯤ ꯃꯦꯀꯞꯇ ꯀꯌꯥꯃꯨꯛ ꯆꯥꯎꯅ ꯃꯥꯒꯤ ꯔꯣꯜ ꯂꯩ ꯍꯥꯏꯕꯁꯦ ꯃꯌꯥꯝ ꯈꯪꯕꯤꯔꯝꯂꯒꯅꯤ꯫ ꯑꯥꯏ ꯍꯣꯞ ꯃꯌꯥꯝ ꯑꯩꯅ ꯍꯧꯖꯤꯛ ꯈꯔ ꯍꯥꯏꯖꯔꯤꯕꯁꯤꯡꯁꯦ ꯃꯌꯥꯝ ꯒ꯭ꯌꯥꯟ ꯇꯥꯕꯤꯔꯝꯒꯅꯤ ꯍꯥꯏꯅ ꯈꯟꯖꯩ꯫ ꯑꯗꯨꯗꯤꯀꯣ ꯃꯌꯥꯝ, ꯀꯣꯟꯇꯣꯔ ꯇꯧꯗ꯭ꯔꯤꯉꯩ ꯃꯃꯥꯡꯗ ꯑꯩꯈꯣꯏꯅ ꯈꯪꯗꯣꯛꯇꯣꯏꯁꯦ ꯑꯩꯈꯣꯏꯒꯤ ꯃꯥꯏ ꯁꯦꯞꯁꯤꯅꯦꯕꯀꯣ ꯃꯌꯥꯝ꯫ ꯀꯣꯟꯇꯣꯔꯁꯦ ꯃꯌꯥꯝ ꯁꯨꯝ ꯃꯤ ꯑꯩꯅꯀꯣ, ꯐꯣꯔ ꯑꯦꯛꯖꯥꯝꯄꯜ ꯑꯣꯏꯅ ꯑꯩꯅ ꯁꯨꯝ ꯀꯣꯟꯇꯣꯔ, ꯑꯩ ꯍꯧꯖꯤꯛ ꯀꯣꯟꯇꯣꯔ ꯇꯧꯔꯤ ꯍꯥꯏꯅ ꯍꯥꯏꯔꯒ ꯑꯩꯅ ꯇꯩꯔꯤ ꯇꯩꯔꯤ ꯖꯒꯥꯁꯤꯡꯁꯦꯀꯣ, ꯁꯤꯒꯤꯁꯦ ꯆꯞ ꯃꯥꯟꯅꯅ ꯑꯗꯨꯝ ꯇꯩꯒꯗꯕ ꯅꯠꯇꯦꯀꯣ꯫ ꯁꯣꯝꯒꯤ ꯃꯥꯏꯒ ꯑꯩꯒꯤ ꯃꯥꯏꯁꯤꯒ ꯁꯦꯞ ꯃꯥꯟꯅꯗꯦ꯫ ꯀꯩꯒꯨꯝꯕ ꯃꯥꯟꯅꯕ ꯇꯥꯔꯒꯗꯤ ꯍꯣꯏ, ꯑꯩꯅ ꯇꯧꯔꯤꯕ ꯁ꯭ꯇꯦꯞꯁꯤꯡꯁꯦ ꯑꯗꯣꯝꯁꯨ ꯐꯣꯂꯣ ꯇꯧꯕ ꯌꯥꯏ꯫ ꯕꯠ ꯑꯩꯈꯣꯏꯒꯤ ꯃꯤ ꯄꯨꯝꯅꯃꯛꯀꯤ ꯃꯥꯏꯒꯤ ꯁꯦꯞꯁꯦ ꯇꯣꯉꯥꯟ ꯇꯣꯉꯥꯜꯂꯤ, ꯃꯥꯟꯅꯕꯁꯨ ꯌꯥꯎꯏ, ꯃꯥꯟꯅꯗꯕꯁꯨ ꯌꯥꯎꯏꯀꯣ ꯃꯌꯥꯝ꯫ ꯃꯔꯝ ꯑꯗꯨꯅ ꯁꯣꯝꯒꯤ ꯃꯥꯏꯒꯤ ꯁꯦꯞꯇꯨꯒꯤ ꯃꯇꯨꯡ ꯏꯟꯅ ꯑꯩꯈꯣꯏꯅ ꯀꯣꯟꯇꯣꯔꯁꯦ ꯇꯧꯒꯅꯤ꯫ ꯑꯗꯨꯅꯀꯣ ꯑꯩꯈꯣꯏꯒꯤ ꯀꯣꯟꯇꯣꯔꯁꯦ ꯇꯧꯗ꯭ꯔꯤ ꯃꯃꯥꯡꯗ ꯑꯩꯈꯣꯏꯒꯤ ꯃꯥꯏꯒꯤ ꯁꯦꯞꯁꯦ ꯈꯪꯗꯣꯛꯄꯁꯦ ꯑꯗꯨꯛꯀꯤ ꯃꯇꯤꯛ ꯃꯔꯨ ꯑꯣꯏꯔꯦ ꯃꯌꯥꯝ꯫ ꯀꯩꯒꯨꯝꯕ ꯃꯥꯏꯒꯤ ꯁꯦꯞꯁꯦ ꯀꯔꯝ ꯍꯥꯏꯅ ꯈꯪꯒꯅꯤ ꯍꯥꯏꯕꯗꯣ ꯑꯣꯜꯔꯦꯗꯤ ꯑꯩꯒꯤ ꯆꯦꯅꯦꯜ ꯑꯁꯤꯗ ꯚꯤꯗꯤꯑꯣ ꯑꯞꯂꯣꯗ ꯇꯧꯅ ꯂꯩꯕꯅꯤ꯫ ꯐꯦꯁ ꯁꯦꯞꯀꯤ ꯃꯇꯨꯡ ꯏꯟꯅ ꯄꯤꯁꯨꯝ ꯀꯔꯝꯅ ꯌꯦꯛꯀꯅꯤꯅ ꯍꯥꯏꯕꯗꯣꯀꯣ, ꯑꯗꯨꯒꯤ ꯚꯤꯗꯤꯑꯣꯗꯨꯗ ꯑꯩꯅ ꯐꯖꯅ ꯗꯤꯇꯦꯜ ꯑꯦꯛꯁꯄ꯭ꯂꯦꯟ ꯇꯧꯖꯈꯤꯕꯅꯤ꯫ ꯑꯗꯨꯒꯤ ꯚꯤꯗꯤꯑꯣꯗꯣ ꯌꯦꯡꯕꯤꯔꯣ꯫ ꯁꯝꯇꯛꯅ ꯈꯔ ꯁꯨꯝ ꯍꯥꯏꯖꯔꯝꯒꯦꯀꯣ꯫ ꯍꯧꯖꯤꯛ ꯋꯥꯔꯜꯗ ꯀꯔꯝ ꯀꯔꯝꯕ ꯐꯦꯁ ꯁꯦꯞ ꯂꯩ ꯍꯥꯏꯕꯗꯣ ꯈꯔ ꯁꯨꯝ ꯍꯥꯏꯖꯔꯝꯒꯦ꯫ Oval, round, square, rectangle꯫ ꯔꯦꯛꯇꯦꯡꯒꯜꯁꯦ ꯃꯌꯥꯝ ꯂꯣꯡ ꯐꯦꯁ ꯀꯣ, ꯇ꯭ꯔꯥꯏꯌꯦꯡꯒꯜ, ꯑꯗꯨꯒ ꯏꯟꯚꯥꯔꯇꯦꯠ ꯇ꯭ꯔꯥꯏꯌꯦꯡꯒꯜ, ꯗꯥꯏꯃꯟ, ꯍꯥꯔꯠ꯫ ꯃꯌꯥꯝ ꯑꯁꯤ ꯄꯨꯝꯅꯃꯛꯁꯤꯗꯒꯤ ꯈ꯭ꯋꯥꯏꯗꯒꯤ ꯐꯖꯕ ꯑꯃꯗꯤ ꯑꯥꯏꯗꯤꯌꯦꯜ ꯐꯦꯁ ꯍꯥꯏꯅ ꯊꯣꯜꯂꯤꯕꯁꯦꯀꯣ, ꯑꯣꯚꯜ ꯐꯦꯁꯅꯦ ꯃꯌꯥꯝ꯫ ꯑꯣꯚꯜ ꯐꯦꯁ ꯁꯦꯞꯁꯦ ꯑꯥꯏꯗꯤꯌꯦꯜ ꯐꯦꯁ ꯁꯦꯞ ꯀꯔꯤꯒꯤ ꯃꯔꯝꯒꯤꯅꯣ ꯍꯥꯏꯔꯤꯅꯣ ꯍꯥꯏꯕꯗ ꯃꯌꯥꯝ, ꯑꯣꯚꯜꯁꯦ ꯌꯦꯡꯉꯛꯄ ꯃꯇꯝꯗꯀꯣ, ꯃꯥꯒꯤ ꯃꯥꯏꯁꯤꯗꯀꯣ ꯑꯩꯈꯣꯏꯒꯤ, ꯃꯥꯒꯤ ꯃꯥꯏꯁꯤꯗꯀꯣ ꯑꯩꯈꯣꯏꯒꯤ ꯆꯤꯛ ꯕꯣꯟꯁ ꯌꯦꯡꯉꯦ, ꯑꯗꯩ ꯁꯤꯒꯤ ꯆꯤꯟ ꯌꯦꯡꯉꯦ, ꯑꯗꯒꯤ ꯆꯤꯛ, ꯐꯣꯔꯍꯦꯗ ꯀꯩꯀꯛꯁꯦ ꯌꯥꯝꯅ ꯍꯦꯟꯗꯣꯛꯇꯔꯦ꯫ ꯃꯥꯁꯦ ꯃꯌꯥꯝ ꯌꯥꯝꯅ ꯕꯦꯂꯦꯟꯁꯇ ꯂꯩ꯫ ꯃꯔꯝ ꯑꯗꯨꯅ ꯑꯣꯚꯜ ꯐꯦꯁ ꯁꯦꯞꯁꯦ ꯑꯩꯈꯣꯏꯅ ꯑꯥꯏꯗꯤꯌꯦꯜ ꯐꯦꯁ ꯁꯦꯞꯅꯦ ꯍꯥꯏꯅ ꯂꯧꯅꯩꯀꯣ꯫ ꯑꯗꯨꯒ ꯑꯇꯣꯞꯄ ꯂꯩꯔꯤꯕ ꯐꯦꯁ ꯁꯦꯞ ꯄꯨꯝꯅꯃꯛꯁꯦꯀꯣ, ꯑꯁꯤꯒꯤꯁꯦ ꯑꯩꯈꯣꯏꯅ ꯀꯣꯟꯇꯣꯔ ꯇꯧꯔꯒꯀꯣ ꯑꯣꯚꯜ ꯐꯦꯁ ꯁꯦꯞ ꯇꯥꯅꯕ ꯍꯣꯠꯅꯩꯌꯦꯕꯀꯣ ꯃꯌꯥꯝ꯫ ꯃꯔꯝ ꯑꯗꯨꯅ ꯑꯣꯚꯜ ꯐꯦꯁ ꯁꯦꯞꯁꯦ ꯑꯥꯏꯗꯤꯌꯦꯜ ꯐꯦꯁ ꯁꯦꯞꯅꯤ꯫ ꯑꯗꯨꯒ ꯃꯌꯥꯝ, ꯑꯩꯅ ꯍꯧꯖꯤꯛꯇ ꯍꯥꯏꯈ꯭ꯔꯦꯀꯣ, ꯑꯣꯚꯜ ꯐꯦꯁ ꯁꯦꯞꯁꯦ ꯀꯔꯝ ꯍꯥꯏꯅ ꯈꯪꯒꯅꯤ ꯍꯥꯏꯕꯗ ꯃꯌꯥꯝ ꯐꯖꯅ ꯈꯪꯅꯤꯡꯕ ꯇꯥꯔꯒꯗꯤ ꯚꯤꯗꯤꯑꯣꯗꯣ ꯌꯦꯡꯕꯤꯌꯨꯀꯣ꯫ ꯑꯗꯣ ꯍꯧꯖꯤꯛ ꯑꯩ ꯁꯝꯇꯛꯅ ꯈꯔ ꯁꯨꯝ ꯍꯥꯏꯔꯝꯒꯦꯕꯀꯣ꯫ ꯑꯣꯚꯜ ꯐꯦꯁ ꯁꯦꯞꯁꯦ ꯃꯌꯥꯝ ꯌꯦꯡꯉꯣ, ꯌꯦꯔꯨꯝꯒꯤ ꯐꯦꯁ ꯁꯦꯞꯇꯣ, ꯑꯗꯨꯒꯤꯗꯣ ꯑꯣꯚꯜ ꯐꯦꯁ ꯁꯦꯞꯅꯤ ꯀꯣ꯫ ꯑꯩꯈꯣꯏꯒꯤ ꯆꯤꯛ ꯕꯣꯟꯁꯀ ꯑꯗꯒꯤ ꯐꯣꯔꯍꯦꯗꯀ ꯃꯣꯏ ꯑꯅꯤꯒꯤ ꯁꯔꯨꯁꯦꯀꯣ, ꯇꯣꯉꯥꯟ ꯇꯣꯉꯥꯟꯅ ꯎꯔꯣꯏ, ꯄꯨꯔꯥ ꯕ꯭ꯂꯦꯟ ꯇꯧꯔꯒ, ꯑꯅꯤ ꯁꯨꯃꯥꯏꯅ ꯕ꯭ꯂꯦꯟ ꯇꯧꯔꯒ ꯎꯒꯅꯤꯕꯀꯣ꯫ ꯑꯗꯨꯒ ꯆꯤꯛ ꯕꯣꯟꯁꯇꯨ ꯃꯥꯅ ꯁꯨꯝ ꯕꯦꯂꯦꯟꯁꯇ ꯁꯨꯝ ꯂꯩꯒꯅꯤ꯫ ꯑꯗꯨꯒ ꯁ꯭ꯋꯥꯏꯒꯤ ꯑꯦꯔꯤꯌꯥꯒꯁꯦ ꯃꯥꯁꯦ ꯐꯖꯅ ꯇꯧꯅ ꯁꯨꯃꯥꯏꯅ ꯇꯧꯅ ꯀꯔꯞ ꯇꯧꯔꯒ ꯇꯥꯔꯛꯀꯅꯤ꯫ ꯑꯗꯨꯒ ꯃꯌꯥꯝ ꯔꯥꯎꯟ ꯐꯦꯁ ꯁꯦꯞꯇꯤ ꯃꯌꯥꯝ ꯈꯪꯉꯝꯒꯅꯤ꯫ ꯔꯥꯎꯟꯁꯤꯗꯤ ꯃꯥꯏꯁꯦ ꯌꯦꯡꯕ ꯃꯇꯝꯗ ꯁꯨꯝ ꯈꯪꯕꯅꯦꯕꯀꯣ, ꯁꯨꯝ ꯔꯥꯎꯟ ꯑꯣꯏꯅ ꯇꯥꯔꯒ꯫ ꯑꯗꯨꯒ ꯃꯣꯏꯒꯤ ꯔꯥꯎꯟ ꯐꯦꯁ ꯁꯦꯞꯇ ꯍꯦꯚꯤ ꯄꯥꯔꯠꯁꯦ ꯍꯥꯏꯔꯒꯗꯤ ꯆꯤꯛ ꯕꯣꯟꯁꯦꯀꯣ, ꯆꯤꯛ ꯕꯣꯟꯁꯦ ꯍꯦꯚꯤ ꯄꯥꯔꯠ ꯑꯣꯏꯒꯅꯤ꯫ ꯑꯣꯚꯜ ꯐꯦꯁ ꯁꯦꯞꯇꯀꯣ ꯍꯦꯚꯤ ꯄꯥꯔꯠ ꯌꯥꯎꯗꯦꯀꯣ ꯃꯉꯣꯟꯗ꯫ ꯍꯣꯏ, ꯀꯅꯥ ꯀꯅꯥꯒꯨꯝꯕ ꯑꯃꯒꯤ ꯑꯩꯈꯣꯏꯒꯤ ꯆꯤꯛ ꯕꯣꯟꯁꯦ ꯈꯖꯤꯛꯇꯪ ꯍꯦꯟꯗꯣꯛ ꯈꯣꯠꯇꯣꯛꯄ ꯑꯗꯨꯕꯨꯗꯤ ꯁꯨꯝ ꯌꯥꯎꯗꯣꯏꯅꯤꯀꯣ꯫ ꯑꯗꯨꯒ ꯃꯌꯥꯝ ꯍꯧꯖꯤꯛ ꯑꯣꯚꯜ ꯐꯦꯁ ꯁꯦꯞ ꯍꯥꯏꯈ꯭ꯔꯦ, ꯔꯥꯎꯟ ꯍꯥꯏꯈ꯭ꯔꯦ, ꯑꯗꯨꯒ ꯁ꯭ꯀ꯭ꯋꯥꯔ꯫ ꯁ꯭ꯀ꯭ꯋꯥꯔ ꯐꯦꯁ ꯁꯦꯞꯁꯦ ꯃꯌꯥꯝ ꯑꯩꯒꯤ ꯃꯥꯏꯁꯦ ꯌꯦꯡꯉꯣ, ꯁ꯭ꯀ꯭ꯋꯥꯔ ꯐꯦꯁ ꯁꯦꯞꯅꯤ꯫ ꯍꯧꯖꯤꯛ ꯈꯖꯤꯛꯇꯪ ꯑꯩꯁꯦ ꯈꯔ ꯁꯨꯝ ꯍꯦꯜꯗꯤ ꯑꯣꯏꯕꯒꯤꯀꯣ, ꯈꯤꯇꯪ ꯅꯣꯏꯕꯒꯤ ꯍꯥꯏꯇꯥꯔꯦ, ꯈꯖꯤꯛꯇꯪ ꯅꯣꯏꯕꯒꯤꯀꯣ ꯃꯥꯏꯁꯦ ꯌꯦꯡꯕ ꯃꯇꯝꯗ ꯁꯨꯝ ꯔꯥꯎꯟ ꯑꯣꯏꯅ ꯁꯨꯝ ꯎꯕꯒꯤ ꯋꯥꯔꯤꯅꯤ꯫ ꯕꯠ ꯑꯩꯒꯤ ꯃꯥꯏꯒꯤ ꯁꯦꯞꯁꯤꯗꯤ ꯑꯩꯈꯣꯏ ꯁ꯭ꯀ꯭ꯋꯥꯔ ꯐꯦꯁ ꯁꯦꯞꯅꯦꯕꯀꯣ ꯃꯌꯥꯝ꯫ ꯁ꯭ꯀ꯭ꯋꯥꯔ ꯐꯦꯁ ꯁꯦꯞꯁꯦ ꯀꯃꯥꯏꯅ ꯈꯪꯒꯅꯤ ꯍꯥꯏꯕꯗꯀꯣ, ꯑꯩꯈꯣꯏꯒꯤ ꯃꯥꯏꯒꯤꯀꯣ ꯁꯥꯡꯕꯒꯤ ꯆꯥꯡꯁꯤꯒ ꯑꯗꯒꯤ ꯃꯔꯥꯛꯁꯦ ꯁꯤꯒꯀꯣ ꯆꯞ ꯆꯞ ꯃꯥꯟꯅꯕ ꯍꯥꯏꯇꯥꯔꯦ ꯃꯣꯏꯁꯦ ꯂꯣꯏꯅ꯫ ꯁꯤꯒ ꯑꯦꯛꯖꯥꯝꯄꯜ ꯑꯣꯏꯅꯀꯣ, ꯋꯤꯗ 7, ꯂꯦꯟ 7 ꯁꯨꯃꯥꯏꯅ ꯂꯣꯏꯅ ꯑꯣꯏꯒꯅꯤ ꯃꯌꯥꯝ꯫ ꯑꯗꯨꯒ ꯈ꯭ꯋꯥꯏꯗꯒꯤ ꯍꯦꯚꯤ, ꯈꯔ ꯍꯦꯟꯗꯣꯛꯄ ꯄꯥꯔꯠ ꯍꯥꯏꯔꯒꯅ ꯃꯌꯥꯝ, ꯑꯩꯈꯣꯏꯒꯤ ꯁ꯭ꯋꯥꯏ ꯁ꯭ꯋꯥꯏ ꯖꯒꯥꯁꯦ, ꯁ꯭ꯋꯥꯏ ꯁ꯭ꯋꯥꯏ ꯖꯒꯥꯁꯦ, ꯑꯗꯨꯒ ꯁ꯭ꯋꯥꯏ ꯁ꯭ꯋꯥꯏ ꯖꯒꯥꯁꯦ ꯌꯦꯡꯉꯣ ꯃꯌꯥꯝꯁꯤꯗ꯫ ꯁꯤꯒꯤ ꯄꯥꯔꯠꯁꯦ ꯈꯖꯤꯛꯇꯪ ꯍꯦꯟꯗꯣꯛꯀꯅꯦꯕ ꯁ꯭ꯀ꯭ꯋꯥꯔ ꯐꯦꯁ ꯁꯦꯞꯀꯤ꯫ ꯁꯤꯅ ꯁ꯭ꯀ꯭ꯋꯥꯔ ꯐꯦꯁ ꯁꯦꯞꯅꯦ ꯍꯥꯏꯅ ꯈꯪꯉꯁꯤꯀꯣ꯫ ꯑꯗꯨꯒ ꯔꯦꯛꯇꯦꯡꯒꯜꯁꯤꯅ ꯃꯌꯥꯝ, ꯔꯦꯛꯇꯦꯡꯒꯜꯁꯤꯗꯤ ꯌꯦꯡꯕꯗ ꯁꯨꯝ ꯈꯪꯒꯅꯤ ꯑꯩꯈꯣꯏꯒꯤ ꯂꯣꯡ ꯐꯦꯁ ꯁꯦꯞ, ꯃꯥꯏꯁꯦ ꯁꯥꯡ, ꯍꯥꯏꯕꯗꯤ ꯁ꯭ꯋꯥꯏꯒꯤ, ꯐꯣꯔ ꯑꯦꯛꯖꯥꯝꯄꯜ ꯑꯣꯏꯅꯀꯣ, ꯑꯩꯈꯣꯏꯒꯤ ꯃꯥꯏꯒꯤꯀꯣ ꯄꯥꯛꯄꯒꯤ ꯆꯥꯡꯁꯦ 7ꯅꯦ ꯍꯥꯏꯅ ꯈꯜꯂꯁꯤꯀꯣ, ꯑꯗꯨꯒ ꯃꯥꯒꯤ ꯂꯦꯟꯊꯁꯦꯀꯣ, ꯃꯥꯒꯤ ꯂꯦꯟꯊꯁꯤꯅ 9 ꯑꯣꯏꯒꯅꯦꯕꯀꯣ, ꯍꯥꯏꯗꯤ ꯁꯤꯁꯦ ꯁꯥꯡꯒꯅꯦꯕꯀꯣ, ꯑꯗꯨꯒꯤꯗꯨꯅ ꯔꯦꯛꯇꯦꯡꯒꯜ ꯍꯥꯏꯔꯦ꯫ ꯑꯗꯨꯒ ꯍꯥꯔꯠꯁꯤꯅ ꯃꯌꯥꯝ, ꯍꯥꯔꯠꯇꯀꯣ ꯈ꯭ꯋꯥꯏꯗꯒꯤ ꯃꯥꯒꯤ ꯍꯦꯚꯤ ꯄꯥꯔꯠ ꯍꯥꯏꯔꯒꯅ ꯑꯩꯈꯣꯏꯒꯤ ꯐꯣꯔꯍꯦꯗꯁꯦ ꯑꯣꯏꯒꯅꯦꯕꯀꯣ ꯃꯌꯥꯝ꯫ ꯍꯥꯔꯠꯁꯦ ꯁꯤ ꯁꯨꯝ ꯌꯦꯡꯕꯤꯌꯨ, ꯁ꯭ꯋꯥꯏꯁꯦ ꯆꯥꯎꯒꯅꯤ, ꯑꯗꯨꯒ ꯃꯈꯥꯔꯣꯝꯗ ꯁꯨꯃꯥꯏꯅ ꯂꯥꯛꯄ ꯃꯇꯝꯗ ꯁꯤ ꯆꯞꯁꯜꯂꯒ ꯁꯤꯒꯤ ꯆꯤꯟꯒꯁꯦ ꯁꯨꯃꯥꯏꯅ ꯆꯞꯁꯜꯂꯒ ꯇꯥꯅꯦꯕꯀꯣ꯫ ꯁꯨꯃꯥꯏꯅ ꯌꯥꯝꯅ ꯆꯞꯁꯟꯅ ꯄꯤꯛꯅ ꯇꯧꯅ ꯂꯥꯛꯄꯗꯣ, ꯑꯗꯨꯅ ꯍꯥꯔꯠ ꯐꯦꯁ ꯁꯦꯞ꯫ ꯑꯗꯨꯒ ꯃꯌꯥꯝ ꯇ꯭ꯔꯥꯏꯌꯦꯡꯒꯜ, ꯇ꯭ꯔꯥꯏꯌꯦꯡꯒꯜꯁꯨ ꯆꯞ ꯃꯥꯟꯅꯩ ꯃꯌꯥꯝ꯫ ꯇ꯭ꯔꯥꯏꯌꯦꯡꯒꯜꯗꯀꯣ ꯏꯟꯚꯔꯇꯦꯠ ꯇ꯭ꯔꯥꯏꯌꯦꯡꯒꯜꯁꯨ ꯂꯩꯔꯦ, ꯑꯗꯨꯒ ꯑꯃꯅ ꯁꯨꯝ ꯇ꯭ꯔꯥꯏꯌꯦꯡꯒꯜ, ꯍꯥꯏꯕꯗꯤ ꯇ꯭ꯔꯥꯏꯌꯦꯡꯒꯜ ꯁꯦꯞꯁꯤ ꯃꯌꯥꯝ ꯀꯃꯥꯏꯅ ꯇꯧꯏꯀꯣ? ꯁꯨꯃꯥꯏꯅ ꯐꯣꯔꯍꯦꯗ ꯔꯣꯝꯗ ꯄꯤꯛꯁꯜꯂꯒꯀꯣ, ꯑꯗꯨꯒ ꯁ꯭ꯋꯥꯏꯒꯤ ꯑꯦꯔꯤꯌꯥꯁꯦꯀꯣ, ꯁ꯭ꯋꯥꯏꯒꯤ ꯖꯣꯂꯥꯏꯟ ꯀꯔꯤ ꯀꯥꯁꯦ ꯁꯨꯃꯥꯏꯅ ꯆꯥꯎꯊꯣꯛꯄ ꯑꯣꯏꯒꯅꯦꯕꯀꯣ꯫ ꯑꯗꯨ ꯅꯠꯇꯕꯤꯗ ꯑꯣꯟꯅ ꯇꯩꯅꯕꯗꯀꯣ, ꯁ꯭ꯋꯥꯏꯁꯦ ꯄꯤꯛꯁꯜꯂꯒ ꯐꯣꯔꯍꯦꯗꯁꯦ ꯆꯥꯎꯊꯣꯛꯄ, ꯑꯗꯨꯕꯨ ꯇ꯭ꯔꯥꯏꯌꯦꯡꯒꯜ ꯐꯦꯁ ꯁꯦꯞ꯫ ꯀꯣꯟꯇꯣꯔꯁꯦ ꯀꯔꯝ ꯍꯥꯏꯅ ꯇꯧꯒꯅꯤ ꯍꯥꯏꯕꯗꯣ ꯍꯧꯖꯤꯛ ꯌꯦꯡꯃꯤꯟꯅꯔꯁꯤ꯫ ꯑꯗꯨꯒ ꯃꯌꯥꯝ ꯀꯣꯟꯇꯣꯔ ꯇꯧꯕꯒꯤꯗꯃꯛꯇ ꯃꯈꯜ ꯃꯈꯜꯒꯤ ꯃꯥꯔꯀꯦꯠꯇ ꯄ꯭ꯔꯣꯗꯛ ꯐꯪꯒꯅꯦꯕꯀꯣ꯫ ꯀ꯭ꯔꯤꯝ ꯀꯣꯟꯇꯣꯔ, ꯄꯥꯎꯗꯔ ꯀꯣꯟꯇꯣꯔ, ꯑꯗꯒꯤ ꯂꯤꯀ꯭ꯋꯤꯗ ꯀꯣꯟꯇꯣꯔ ꯃꯌꯥꯝ ꯐꯪꯒꯅꯤ꯫ ꯑꯗꯨꯒ ꯀꯣꯟꯇꯣꯔ ꯇꯧꯕꯒꯤ ꯀꯂꯔꯁꯦ ꯀꯔꯝ ꯍꯥꯏꯅ ꯂꯩꯒꯅꯤ, ꯀꯔꯝ ꯍꯥꯏꯅ ꯑꯣꯏꯒꯅꯤ ꯍꯥꯏꯕꯗꯣ ꯃꯌꯥꯝ ꯍꯥꯏꯖꯔꯛꯑꯒꯦ꯫ ꯀꯣꯟꯇꯣꯔꯁꯦ ꯃꯌꯥꯝ ꯌꯦꯡꯉꯣ, ꯁꯦꯗꯣ ꯄꯤꯗꯣꯏꯁꯦꯀꯣ, ꯑꯩꯈꯣꯏꯒꯤ ꯃꯥꯏꯒꯤ ꯀꯨꯆꯨꯁꯦꯀꯣ, ꯑꯩꯈꯣꯏꯒꯤ ꯀꯨꯆꯨꯁꯤꯗꯒꯤ ꯃꯝꯁꯤꯟꯕ ꯀꯂꯔꯅ ꯁꯦꯗꯣ ꯄꯤꯗꯣꯏꯅꯦꯕꯀꯣ꯫ ꯑꯣꯕꯚꯤꯌꯁꯂꯤ ꯃꯌꯥꯝ ꯁꯦꯗꯣ ꯄꯤꯕ ꯇꯥꯔꯒꯗꯤ ꯈꯔ ꯗꯥꯔꯛ ꯑꯣꯏꯕ ꯀꯂꯔꯅ ꯄꯤꯗꯣꯏꯅꯦꯕꯀꯣ꯫ ꯑꯩꯒꯤ ꯀꯨꯆꯨ ꯑꯁꯤꯗꯒꯤꯀꯣ, ꯑꯗꯣꯝꯒꯤ ꯀꯨꯆꯨ ꯑꯁꯤꯗꯒꯤ ꯁꯦꯗꯁꯦꯀꯣ, ꯁꯦꯗ ꯑꯅꯤꯔꯣꯝ, ꯑꯍꯨꯝꯔꯣꯝ ꯗꯥꯔꯛ ꯑꯣꯏꯕ ꯀꯂꯔ ꯂꯧꯒꯅꯤ꯫ ꯍꯧꯖꯤꯛ ꯍꯧꯖꯤꯛ ꯃꯌꯥꯝ ꯑꯩꯉꯣꯟꯗ, ꯑꯩꯁꯦ ꯃꯌꯥꯝ ꯇꯁꯦꯡꯅꯃꯛꯇꯤꯀꯣ, ꯑꯩꯈꯣꯏꯒꯤ ꯀ꯭ꯔꯤꯝ ꯀꯣꯟꯇꯣꯔꯁꯦ ꯁꯤꯖꯤꯟꯅꯗꯦꯕꯀꯣ꯫ ꯑꯌꯥꯝꯕꯗ ꯑꯩꯁꯦ ꯄꯥꯎꯗꯔ ꯀꯣꯟꯇꯣꯔꯁꯦ ꯁꯤꯁꯦ ꯁꯤꯖꯤꯟꯅꯕꯅ ꯁꯨꯝ ꯄꯥꯝꯃꯤ ꯍꯥꯏꯇꯥꯔꯦ꯫ ꯄꯥꯎꯗꯔꯁꯤꯅ ꯁꯨꯝ ꯈꯔ ꯁꯨꯝ ꯏꯖꯤ ꯑꯣꯏꯕꯀꯣ, ꯑꯗꯨꯒ ꯌꯥꯝ ꯂꯥꯏꯅꯁꯨ ꯇꯧꯕ ꯌꯥꯏꯀꯣ꯫ ꯃꯔꯝ ꯑꯗꯨꯅ ꯑꯩꯉꯣꯟꯗ ꯂꯩꯕꯨꯗꯤ ꯂꯩꯕꯅꯦꯕꯀꯣ ꯀꯣꯟꯇꯣꯔ ꯁ꯭ꯇꯤꯛꯁꯦ, ꯑꯩꯅ ꯁꯤꯖꯤꯟꯅꯃꯟꯗꯅꯀꯣ ꯑꯦꯛꯁꯄꯥꯌꯔ ꯑꯣꯏꯔꯦꯕꯀꯣ, ꯃꯥꯒꯤ ꯑꯦꯛꯁꯄꯥꯏꯔꯤ ꯗꯦꯠ ꯑꯣꯏ ꯂꯩꯔꯝꯃꯦ꯫ ꯑꯗꯨꯅ ꯍꯧꯖꯤꯛ ꯑꯩ ꯁꯤꯒꯤꯁꯦ ꯁꯤꯖꯤꯟꯅꯔꯔꯣꯏ꯫ ꯃꯌꯥꯝ ꯈꯪꯉꯦꯀꯣ, ꯑꯩꯈꯣꯏꯒꯤ ꯁ꯭ꯀꯤꯟ ꯇꯣꯟ ꯑꯁꯤꯗꯒꯤ, ꯑꯩꯈꯣꯏꯒꯤ ꯃꯥꯏꯒꯤ ꯀꯨꯆꯨ ꯑꯁꯤꯗꯒꯤ ꯁꯦꯗ ꯑꯅꯤ ꯑꯍꯨꯝꯔꯣꯝ ꯃꯝꯁꯤꯟꯕ ꯀꯂꯔ ꯂꯧꯒꯅꯤ ꯀꯣꯟꯇꯣꯔ ꯇꯧꯕꯒꯤꯗꯃꯛꯇꯀꯣ꯫ ꯀꯣꯟꯇꯣꯔ ꯇꯧꯕꯁꯦ ꯃꯌꯥꯝ ꯌꯥꯝꯅ ꯂꯨꯏ ꯍꯥꯏꯅ ꯈꯜꯂꯤꯁꯦ ꯃꯌꯥꯝ ꯀꯩ ꯃꯔꯝꯒꯤꯅꯣ ꯍꯥꯏꯕꯗ ꯃꯌꯥꯝ, ꯑꯩꯈꯣꯏꯅꯀꯣ, ꯑꯩꯈꯣꯏꯅ ꯑꯦꯅꯤ ꯃꯌꯥꯝ, ꯑꯩꯈꯣꯏꯅ ꯖꯥ ꯊꯕꯛ ꯑꯃ ꯇꯧꯕ ꯃꯇꯝꯗꯀꯣ, ꯑꯩꯈꯣꯏꯅ ꯀꯗꯥꯏꯗꯒꯤ ꯁ꯭ꯇꯥꯔꯇꯤꯡ ꯄꯣꯏꯟꯠꯅ ꯀꯗꯥꯏꯗꯩꯅꯣ, ꯑꯦꯟꯗꯤꯡꯅ ꯀꯗꯥꯏꯗꯅꯣ, ꯑꯗꯨꯒ ꯀꯗꯥꯏꯐꯥꯎ ꯇꯧꯒꯅꯤ ꯈꯣꯠꯀꯅꯤ, ꯑꯁꯤꯒꯤꯁꯦ ꯈꯪꯕ ꯇꯥꯔꯒꯗꯤ ꯑꯩꯈꯣꯏꯒꯤ ꯊꯕꯛꯇꯣ ꯇꯧꯕ ꯃꯇꯝꯗ ꯌꯥꯝꯅ ꯂꯥꯏꯕꯗꯣ ꯑꯣꯏꯍꯜꯂꯤꯀꯣ ꯃꯌꯥꯝ꯫ ꯁꯦꯝ ꯀꯣꯟꯇꯣꯔꯗꯁꯨꯀꯣ, ꯑꯩꯈꯣꯏꯅ ꯀꯣꯟꯇꯣꯔꯁꯦ ꯀꯗꯥꯏꯗꯒꯤ ꯁ꯭ꯇꯥꯔꯠ ꯇꯧꯔꯛꯇꯣꯏꯅꯣ, ꯀꯗꯥꯏꯗ ꯂꯣꯏꯁꯤꯟꯗꯣꯏꯅꯣ, ꯑꯗꯨꯒ ꯕ꯭ꯂꯦꯟꯅ ꯀꯔꯝꯍꯥꯏꯅ ꯇꯧꯒꯅꯤ, ꯁꯤꯒꯤꯁꯦ ꯈꯪꯕ ꯇꯥꯔꯒꯗꯤ ꯑꯗꯨꯛꯀꯤ ꯃꯇꯤꯛ ꯏꯖꯤ ꯑꯣꯏꯔꯅꯤ ꯃꯌꯥꯝ ꯀꯣꯟꯇꯣꯔ ꯇꯧꯕ ꯃꯇꯝꯗ꯫ ꯃꯔꯝ ꯑꯗꯨꯅ ꯈꯪꯃꯤꯟꯅꯁꯤ ꯀꯣꯟꯇꯣꯔꯁꯦ ꯀꯗꯥꯏꯗꯒꯤ ꯁ꯭ꯇꯥꯔꯠ ꯇꯧꯔꯛꯀꯅꯤ, ꯑꯗꯨꯒ ꯀꯗꯥꯏꯗ ꯑꯦꯟ ꯇꯧꯒꯅꯤ, ꯕ꯭ꯂꯦꯟꯁꯤꯅ ꯀꯔꯝ ꯍꯥꯏꯅ ꯇꯧꯒꯅꯤ ꯍꯥꯏꯕꯗꯣ ꯃꯌꯥꯝ ꯈꯪꯃꯤꯟꯅꯔꯁꯤ꯫ ꯐꯖꯅ ꯃꯨꯟꯅ ꯌꯦꯡꯕꯤꯌꯨ ꯃꯌꯥꯝ, ꯚꯤꯗꯤꯑꯣꯁꯦ ꯁ꯭ꯀꯤꯞ ꯇꯧꯗꯕꯤꯗ, ꯅꯠꯇ꯭ꯔꯒꯗꯤ ꯈꯪꯕ ꯉꯝꯃꯣꯏꯀꯣ꯫ ꯑꯩꯅ ꯃꯌꯥꯝ ꯖꯥ ꯈꯪꯖꯕꯗꯣ ꯃꯌꯥꯝꯗ ꯀꯩꯝꯐꯥꯎ ꯂꯣꯠꯇꯅ ꯂꯣꯏꯅ ꯁꯤꯌꯔ ꯇꯧꯕꯅꯤ꯫ ꯃꯔꯝ ꯑꯗꯨꯅ ꯃꯌꯥꯝ ꯐꯖꯅ ꯚꯤꯗꯤꯑꯣꯁꯦ ꯃꯨꯟꯅ ꯌꯦꯡꯕꯤꯌꯨ꯫ ꯀꯩꯒꯨꯝꯕ ꯈꯪꯕ ꯇꯥꯔꯒꯗꯤꯀꯣ, ꯑꯩꯁꯦ ꯃꯌꯥꯝꯗ ꯌꯥꯝꯅ ꯈꯪꯍꯟꯅꯤꯡꯕꯒꯤ ꯌꯥꯝꯅ ꯋꯥꯅ ꯇꯧꯅ ꯑꯩꯅ ꯚꯤꯗꯤꯑꯣꯁꯦ ꯁꯦꯝꯖꯕꯅꯤ ꯍꯥꯏꯇꯥꯔꯦ꯫ ꯑꯗꯨꯗꯤ ꯃꯌꯥꯝ ꯀꯗꯥꯏꯗꯒꯤ ꯁ꯭ꯇꯥꯔꯠ ꯇꯧꯗꯣꯏꯅꯣ? ꯑꯩꯈꯣꯏ ꯄꯣꯏꯟꯠ ꯄꯨꯊꯣꯛꯁꯤꯀꯣ, ꯀꯗꯥꯏꯗꯒꯤ ꯁ꯭ꯇꯥꯔꯠ ꯇꯧꯒꯅꯤ, ꯀꯗꯥꯏꯗ ꯑꯦꯟ ꯇꯧꯒꯅꯤ ꯍꯥꯏꯕꯗꯣ ꯍꯧꯖꯤꯛ ꯑꯩꯈꯣꯏꯒꯤ ꯃꯥꯏꯁꯤꯗ ꯄꯨꯊꯣꯛꯁꯦꯕꯀꯣ꯫ ꯃꯌꯥꯝ ꯍꯨꯃꯥꯡ ꯀꯥꯡꯉꯦ꯫ ꯃꯌꯥꯝ ꯑꯩꯈꯣꯏꯒꯤ ꯂꯤꯞꯁꯀꯤꯀꯣ, ꯀ꯭ꯌꯨꯄꯤꯠ ꯕꯣ, ꯀ꯭ꯌꯨꯄꯤꯠ ꯕꯣ ꯍꯥꯏꯕꯗꯤ ꯁꯤꯒꯤ ꯑꯦꯔꯤꯌꯥꯁꯦꯀꯣ, ꯁꯤ ꯁꯨꯃꯥꯏꯅ, ꯁꯤꯒꯤ ꯑꯦꯔꯤꯌꯥꯁꯦ ꯍꯜꯂꯞ ꯑꯗꯨꯃꯥꯏꯅ ꯇꯧꯔꯛꯄꯁꯦ, ꯁꯤꯒꯤ ꯑꯦꯔꯤꯌꯥꯁꯦ ꯀ꯭ꯌꯨꯄꯤꯠ ꯕꯣ ꯀꯧꯋꯦꯕꯀꯣ꯫ ꯁꯤꯗꯒꯤ ꯁꯨꯃꯥꯏꯅ ꯇꯧꯔ ꯃꯌꯥꯝ ꯅꯥꯇꯣꯟ ꯂꯩꯔꯤꯁꯦꯀꯣ, ꯁꯤꯒꯤ ꯁꯥꯏꯗꯇꯒꯤ, ꯑꯗꯨꯒ ꯃꯤꯠ ꯃꯄꯥꯟꯗ ꯌꯦꯡꯉꯣ ꯃꯌꯥꯝ꯫ ꯁꯤꯗ ꯑꯃ ꯁꯨꯃꯥꯏꯅ ꯃꯦꯖꯔꯃꯦꯟ ꯀꯣ ꯃꯌꯥꯝ, ꯁꯤꯗ ꯂꯩꯔꯦ꯫ ꯍꯥꯏꯕꯗꯤ ꯃꯌꯥꯝ, ꯑꯩꯅ ꯍꯧꯖꯤꯛ ꯎꯠꯂꯤꯕꯁꯦꯀꯣ, ꯀꯣꯟꯇꯣꯔꯁꯦ ꯑꯁꯤꯒꯤ ꯃꯅꯨꯡꯗ ꯇꯧꯗꯣꯏꯅꯤꯀꯣ꯫ ꯑꯁꯤꯒꯤꯁꯦ ꯃꯌꯥꯝꯗ ꯈꯪꯍꯟꯖꯕꯅꯤꯀꯣ꯫ ꯑꯁꯤ ꯈꯪꯉꯗꯤ ꯃꯌꯥꯝꯅ ꯀꯣꯟꯇꯣꯔ ꯇꯧꯕ ꯃꯇꯝꯗ ꯂꯥꯏꯗꯣꯏꯅꯦꯕꯀꯣ꯫ ꯑꯗꯨꯒ ꯑꯩꯈꯣꯏꯒꯤꯁꯦ ꯁꯤꯗꯒꯤ ꯆꯤꯟꯕꯥꯟꯒꯤ ꯑꯩꯈꯣꯏꯒꯤꯁꯦ, ꯑꯩꯈꯣꯏꯒꯤ ꯅꯥꯒꯤꯀꯣ, ꯅꯥꯒꯤꯁꯦ ꯇꯣꯞꯁꯦ ꯁꯤꯗꯒꯤꯀꯣ, ꯁꯤꯗꯒꯤ ꯂꯥꯏꯟ ꯆꯤꯡꯉꯛꯑꯣ꯫ ꯑꯗꯨꯒ ꯁꯨꯃꯥꯏꯅ ꯁꯤꯁꯦ ꯁꯨꯃꯥꯏꯅ ꯐꯖꯅ ꯈꯪꯕ ꯉꯝꯃꯣꯏ꯫ ꯁꯤꯒꯤꯁꯦ ꯃꯌꯥꯝ ꯈꯪꯉꯦꯀꯣ ꯃꯌꯥꯝ? ꯃꯌꯥꯝ ꯌꯦꯡꯉꯣ, ꯁꯤꯗꯒꯤ ꯆꯤꯟꯕꯥꯟ ꯃꯄꯥꯟꯗꯒꯤ ꯍꯧꯔꯒ ꯅꯥꯒꯤ ꯍꯧꯔꯛꯄꯗꯒꯤꯀꯣ ꯂꯧꯔꯅꯤꯀꯣ꯫ ꯃꯤꯠꯇ ꯁꯨꯃꯥꯏꯅ ꯂꯩꯔꯦ, ꯁꯤꯗ ꯂꯩꯔꯦ, ꯑꯗꯨꯒ ꯁꯤꯗ ꯑꯃ ꯂꯩꯔꯦ ꯂꯥꯏꯟꯁꯦ, ꯑꯗꯨꯒ ꯁꯤꯗꯀꯣ ꯃꯅꯨꯡꯁꯤꯗꯅꯤꯀꯣ ꯃꯌꯥꯝ ꯑꯩꯈꯣꯏꯅ ꯀꯣꯟꯇꯣꯔ ꯇꯧꯗꯣꯏꯁꯦꯀꯣ꯫ ꯃꯌꯥꯝ ꯈꯪꯉꯦꯀꯣ, ꯑꯁꯤꯒꯤ ꯃꯅꯨꯡꯗ ꯇꯧꯗꯣꯏꯅꯦ ꯍꯥꯏꯕꯗꯣ ꯈꯪꯉꯦ꯫ ꯍꯧꯖꯤꯛ ꯈꯪꯃꯤꯟꯅꯁꯤꯀꯣ, ꯀꯗꯥꯏꯗꯒꯤ ꯁ꯭ꯇꯥꯔꯠ ꯇꯧꯗꯣꯏꯅꯣꯀꯣ, ꯁ꯭ꯇꯥꯔꯇꯤꯡ ꯄꯣꯏꯟꯠꯁꯤꯅ ꯀꯗꯥꯏꯗꯒꯤ ꯑꯣꯏꯗꯣꯏꯅꯣ, ꯑꯗꯨꯒ ꯀꯗꯥꯏꯐꯥꯎ ꯑꯦꯟ ꯇꯧꯗꯣꯏꯅꯣꯀꯣ, ꯑꯗꯨꯒꯤꯗꯣ ꯈꯪꯃꯤꯟꯅꯁꯤ꯫ ꯁ꯭ꯇꯥꯔꯇꯤꯡ ꯄꯣꯏꯟꯠꯁꯦ ꯃꯌꯥꯝ ꯌꯦꯡꯉꯣ, ꯑꯩꯈꯣꯏꯒꯤ ꯃꯤꯠꯁꯦ ꯆꯨꯝꯅ ꯇꯧꯅ ꯌꯦꯡꯉꯣꯕꯀꯣ, ꯆꯨꯝꯅ ꯇꯧꯅ ꯌꯦꯡꯉꯣ, ꯄꯩꯒꯅꯨꯕꯀꯣ꯫ ꯆꯨꯝꯅ ꯌꯦꯡꯉꯒ ꯑꯩꯈꯣꯏꯒꯤ ꯃꯤꯠ ꯃꯅꯨꯡꯒꯤ ꯑꯥꯏ ꯄ꯭ꯌꯨꯄꯤꯜ ꯂꯩꯔꯤꯁꯦ, ꯃꯤꯠ ꯃꯅꯨꯡꯗ ꯑꯩꯈꯣꯏꯒꯤ ꯃꯅꯨꯡꯗ ꯈ꯭ꯋꯥꯏꯗꯒꯤ ꯄꯤꯛꯄ ꯑꯩꯈꯣꯏꯒꯤ ꯃꯅꯨꯡꯒꯤ ꯀꯩ ꯀꯧꯒꯦ ꯃꯌꯥꯝ ꯃꯩꯇꯩꯂꯣꯟꯗ? ꯁꯤꯒꯤꯁꯦꯀꯣ, ꯑꯩꯈꯣꯏꯒꯤ ꯁꯤꯒꯤ ꯃꯅꯨꯡꯗ ꯑꯥꯏꯕꯣꯜ ꯂꯩꯔꯦꯀꯣ ꯃꯌꯥꯝ꯫ ꯁꯤꯒꯤ ꯑꯥꯏꯕꯣꯜ ꯑꯆꯧꯕ ꯁꯤꯒꯤ ꯃꯅꯨꯡꯗ ꯄꯤꯛꯇ꯭ꯔꯨ ꯄꯤꯛꯄ ꯑꯥꯏ ꯄ꯭ꯌꯨꯄꯤꯜ ꯀꯧꯕꯁꯦ, ꯁꯤꯒꯤꯁꯦ ꯂꯩꯕꯁꯦꯀꯣ, ꯁꯤꯒꯤ ꯁ꯭ꯇꯥꯔꯇꯤꯡꯁꯦ, ꯁꯤꯒꯤ ꯁꯣꯟꯗꯒꯤ ꯍꯧꯔꯒꯅꯀꯣ, ꯁꯣꯟꯗꯒꯤ ꯌꯦꯡꯉꯒꯅ ꯁ꯭ꯇꯥꯔꯇꯤꯡ ꯑꯣꯏꯒꯅꯤ, ꯁꯣꯟꯗꯒꯤ ꯍꯧꯔꯒꯅ ꯑꯦꯟꯗꯤꯡ ꯑꯣꯏꯒꯅꯤꯀꯣ꯫ ꯁꯤꯒꯤ ꯃꯄꯥꯁꯤꯗꯒꯤ ꯍꯧꯔꯛꯇꯣꯏꯅꯦꯕꯀꯣ ꯑꯩꯈꯣꯏꯒꯤ ꯀꯣꯟꯇꯣꯔꯁꯦꯀꯣ꯫ ꯁꯤꯒꯤ ꯃꯄꯥꯁꯤꯒꯤ ꯍꯧꯔꯛꯑꯒ ꯑꯥꯏ ꯄ꯭ꯌꯨꯄꯤꯜ ꯂꯩꯔꯤꯁꯦ, ꯑꯥꯏ ꯄ꯭ꯌꯨꯄꯤꯜ ꯂꯩꯔꯤꯁꯦ ꯁꯤꯒꯤ ꯃꯄꯥꯗꯒꯤ ꯍꯧꯔꯛꯀꯅꯤ, ꯃꯄꯥꯁꯤꯗꯒꯤ ꯍꯧꯔꯛꯀꯅꯤ, ꯑꯗꯨꯒ ꯀꯗꯥꯏꯗ ꯑꯦꯟ ꯇꯧꯗꯣꯏꯅꯣ? ꯁꯤꯒꯤ ꯖꯒꯥꯁꯦ ꯃꯌꯥꯝ, ꯁꯤꯕꯨ ꯆꯤꯡꯈꯠꯄꯤꯗꯣꯏꯅꯦꯕꯀꯣ, ꯑꯩꯈꯣꯏꯒꯤ ꯅꯥꯒꯤ ꯇꯣꯞ ꯂꯩꯔꯤꯁꯦ, ꯅꯥꯒꯤ ꯍꯧꯔꯛꯐꯝꯁꯦ ꯁꯤꯕꯨ꯫ I hope ꯃꯌꯥꯝ ꯒ꯭ꯌꯥꯟ ꯇꯥꯕꯤꯔꯝꯒꯅꯤ ꯍꯥꯏꯅ ꯈꯜꯂꯦ꯫ ꯍꯧꯖꯤꯛ ꯀꯣꯟꯇꯣꯔꯁꯦ ꯇꯧꯕ ꯍꯧꯔꯁꯤꯀꯣ꯫ ꯑꯩꯉꯣꯟꯗ ꯀ꯭ꯔꯤꯝ ꯀꯣꯟꯇꯣꯔꯗꯣ ꯂꯩꯇꯕꯅꯤꯅ ꯍꯧꯖꯤꯛꯀꯣ ꯑꯩ ꯍꯥꯏꯔꯛꯀꯦꯀꯣ ꯃꯌꯥꯝꯗ ꯀꯔꯝꯍꯥꯏꯅ ꯀ꯭ꯔꯤꯝ ꯀꯣꯟꯇꯣꯔꯁꯦ ꯁꯥꯕ ꯌꯥꯏ ꯍꯥꯏꯕꯗꯣ ꯃꯌꯥꯝ ꯍꯥꯏꯖꯔꯛꯀꯦꯀꯣ꯫ ꯐꯥꯎꯟꯗꯦꯁꯟ, ꯖꯥ ꯐꯥꯎꯟꯗꯦꯁꯟ ꯑꯃ ꯂꯧꯔꯣꯀꯣ, ꯑꯗꯣꯝꯒꯤ ꯃꯐꯝꯗ ꯑꯔꯩꯕ ꯂꯩꯖꯕ ꯖꯥ ꯐꯥꯎꯟꯗꯦꯁꯟ ꯑꯃ ꯂꯧꯔꯣ꯫ ꯑꯗꯨꯗꯀꯣ ꯑꯩꯈꯣꯏꯅ ꯕ꯭ꯔꯥꯎꯟ ꯀꯂꯔꯒꯤ ꯂꯤꯞꯁꯇꯤꯛꯁꯦ ꯈꯖꯤꯛꯇꯪ ꯌꯥꯟꯁꯜꯂꯣꯕ꯫ चल तेरे मेरे इश्क फिका फिका उछाले, हवाले, बस तेरे हवाले, कहता है क्या मेरा जिया, ओ पिया, हाँ, पिया। ꯃꯌꯥꯝ, ꯐꯥꯎꯟꯗꯦꯁꯟ ꯌꯥꯟꯁꯤꯟꯗ꯭ꯔꯒꯁꯨꯀꯣ, ꯂꯤꯞꯁꯇꯤꯛꯁꯤꯅ ꯁꯨꯝ ꯇꯧꯕ ꯌꯥꯏꯀꯣ꯫ ꯕꯠ ꯐꯥꯎꯟꯗꯦꯁꯟꯁꯦ ꯈꯔ ꯌꯥꯟꯁꯤꯟꯕ ꯇꯥꯔꯒꯗꯤ, ꯑꯩꯈꯣꯏꯒꯤ ꯕ꯭ꯂꯦꯟ ꯇꯧꯕ ꯃꯇꯝꯗ ꯅꯨꯡꯉꯥꯏꯕꯀꯣ, ꯀ꯭ꯔꯤꯃꯤ ꯑꯣꯏꯊꯣꯛꯑꯦꯗꯅ ꯄꯣꯠꯁꯦꯀꯣ꯫ ꯃꯔꯝ ꯑꯗꯨꯅ ꯃꯌꯥꯝ, ꯇ꯭ꯔꯦꯟꯒꯤ ꯃꯇꯨꯡ ꯏꯟꯅꯀꯣ ꯑꯩꯈꯣꯏꯒꯤ ꯃꯦꯀꯞꯀꯤ ꯇꯦꯛꯅꯤꯛꯁꯤꯁꯨ ꯈꯔ ꯈꯔ ꯁꯨꯝ ꯑꯣꯟꯊꯣꯔꯛꯏ ꯍꯥꯏꯇꯥꯔꯦ꯫ ꯆꯍꯤ ꯑꯃ ꯑꯅꯤꯒꯤ ꯃꯃꯥꯡꯗ ꯀꯣꯟꯇꯣꯔ ꯇꯧꯕꯒꯤ ꯃꯑꯣꯡꯒ ꯍꯧꯖꯤꯛꯀ ꯌꯥꯝꯅ ꯈꯦꯠꯅꯔꯦꯀꯣ ꯃꯌꯥꯝ꯫ ꯍꯥꯟꯅ ꯀꯃꯥꯏꯅ ꯇꯧꯔꯝꯃꯤ ꯍꯥꯏꯕꯗ ꯃꯌꯥꯝ, ꯑꯩꯈꯣꯏꯒꯤ ꯑꯩꯅ ꯍꯧꯖꯤꯛꯇ ꯁꯤꯗ ꯃꯄꯥ ꯑꯃ ꯎꯠꯈꯤꯕꯗꯣꯀꯣ, ꯅꯥꯒꯤ ꯍꯧꯔꯛꯄꯗꯒꯤ ꯑꯩꯈꯣꯏꯒꯤ ꯁ꯭ꯋꯥꯏꯁꯦ ꯃꯌꯥꯝ, ꯁ꯭ꯋꯥꯏꯒꯤ ꯑꯦꯔꯤꯌꯥꯁꯦ, ꯑꯩꯈꯣꯏꯒꯤ ꯁꯤꯗ ꯆꯤꯛ ꯕꯣꯟꯒꯤ ꯁꯔꯨ ꯂꯩꯔꯤꯁꯦ, ꯑꯁꯤꯒꯤ ꯃꯈꯥꯗꯀꯣ, ꯁꯤꯒꯤ ꯃꯈꯥꯗ ꯁꯤꯗ ꯁꯦꯗꯣ ꯑꯃ ꯇꯥꯔꯤꯁꯦ, ꯁꯤꯗ ꯍꯥꯟꯅ ꯀꯣꯟꯇꯣꯔ ꯇꯧꯔꯝꯃꯤ꯫ ꯕꯠ ꯑꯗꯨꯒꯤ ꯀꯣꯟꯇꯣꯔ ꯈꯨꯇꯧꯗꯣ ꯃꯌꯥꯝ ꯌꯦꯡꯕ ꯃꯇꯝꯗꯁꯨ ꯑꯩꯈꯣꯏꯒꯤ ꯈꯖꯥꯏꯁꯦ ꯈꯤꯇꯪ ꯆꯣꯟꯊꯕ ꯃꯥꯜꯂꯦꯕꯀꯣ꯫ ꯑꯗꯨꯅ ꯍꯧꯖꯤꯛꯀꯣ ꯃꯥꯒꯤ ꯃꯈꯟ ꯃꯈꯟꯒꯤ ꯀꯣꯟꯇꯣꯔ ꯈꯨꯇꯧ ꯂꯩꯌꯦꯅ ꯍꯥꯏꯇꯥꯔꯦ ꯃꯌꯥꯝ꯫ ꯑꯍꯥꯟꯕꯩꯅ ꯃꯌꯥꯝ ꯁꯤꯗ ꯂꯩꯔꯦ, ꯁꯨꯃꯥꯏꯅ ꯀꯣꯟꯇꯣꯔ ꯑꯃ ꯇꯧꯔꯦꯀꯣ, ꯁꯨꯃꯥꯏꯅ ꯁꯦꯗꯣ ꯂꯩꯔꯤ ꯖꯒꯥꯁꯦꯀꯣ, ꯁꯨꯃꯥꯏꯅ ꯇꯧꯔꯒ ꯁꯦꯕꯣ ꯆꯤꯡꯉꯒ ꯁꯨꯝ ꯕ꯭ꯂꯦꯟ ꯇꯧꯊꯣꯛꯄꯤꯕ, ꯑꯗꯨꯃ ꯂꯩꯔꯦꯀꯣ꯫ ꯑꯗꯨ ꯅꯠꯇꯕꯤꯗ ꯃꯌꯥꯝ ꯍꯧꯖꯤꯛ ꯇꯩꯔꯒ ꯁꯨꯝ ꯎꯠꯂꯛꯀꯦꯀꯣ꯫ ꯐꯥꯔꯁ ꯁ꯭ꯇꯥꯏꯜꯅ ꯑꯗꯨꯒ ꯂꯩꯔꯦꯀꯣ ꯃꯌꯥꯝ꯫ ꯑꯗꯨꯒ ꯁꯦꯀꯦꯟꯒꯤ ꯀꯣꯟꯇꯣꯔ ꯇꯧꯕꯒꯤ ꯁ꯭ꯇꯥꯏꯜꯁꯤꯅ ꯃꯌꯥꯝ, ꯍꯧꯖꯤꯛꯀꯤ ꯑꯩꯅ ꯍꯥꯏꯔꯤꯕ ꯖꯒꯥꯗꯣ ꯃꯌꯥꯝ, ꯑꯗꯨꯒꯤꯗꯨ ꯅꯠꯇꯕꯤꯗ ꯈꯖꯤꯛꯇꯪ ꯃꯊꯛꯇꯀꯣ, ꯑꯗꯨ ꯈꯖꯤꯛꯇꯪ ꯃꯊꯛꯇ ꯁꯨꯃꯥꯏꯅ ꯁꯤꯗꯒꯤ ꯁꯨꯃꯥꯏꯅ ꯍꯧꯔꯛꯑꯒ ꯁꯨꯃꯥꯏꯅ ꯇꯧꯅ ꯃꯌꯥꯝ, ꯁꯨꯃꯥꯏꯅ ꯁꯤꯗꯒꯤ ꯁꯨꯃꯥꯏꯅ ꯇꯩꯕ ꯍꯧꯔꯛꯑꯅꯤ꯫ ꯍꯧꯔꯛꯑꯒ ꯁ꯭ꯋꯥꯏꯐꯥꯎ ꯁꯨꯃꯥꯏꯅ ꯇꯧꯅꯀꯣ, ꯀꯣꯟꯇꯣꯔ ꯈꯨꯇꯧ ꯑꯃ ꯂꯩꯔꯦ꯫ ꯑꯗꯨꯒ ꯃꯌꯥꯝ ꯐꯣꯔꯠ ꯁ꯭ꯇꯥꯏꯜꯁꯤꯅꯀꯣ, ꯍꯧꯖꯤꯛ ꯍꯧꯖꯤꯛ ꯆꯠꯅꯔꯤꯕꯁꯤꯅ, ꯑꯗꯨꯒ ꯃꯌꯥꯝ ꯑꯁꯤꯒꯤ ꯁ꯭ꯇꯥꯏꯜꯁꯦ ꯃꯥꯏ ꯁꯦꯞ ꯄꯨꯝꯅꯃꯛꯀ ꯂꯣꯏꯅ ꯆꯥꯟꯅꯒꯜꯂꯤ꯫ ꯀꯔꯝꯍꯥꯏꯅ ꯇꯧꯒꯅꯤ ꯍꯥꯏꯕꯗꯣ ꯃꯌꯥꯝ ꯑꯩ ꯍꯧꯖꯤꯛ ꯍꯥꯏꯖꯔꯛꯀꯦ꯫ ꯑꯩꯈꯣꯏꯅ ꯃꯌꯥꯝ ꯁꯦꯗꯣ ꯂꯩꯔꯤꯕ ꯖꯒꯥꯁꯦ, ꯑꯩꯈꯣꯏ ꯃꯥꯒꯤ ꯁꯦꯗꯣ ꯂꯩꯔꯤꯕ ꯖꯒꯥꯁꯦ ꯑꯗꯨꯗ ꯅꯠꯇꯕꯤꯗꯀꯣ, ꯈꯖꯤꯛꯇꯪ ꯃꯊꯛꯇꯀꯣ ꯑꯩꯈꯣꯏꯅ ꯀꯗꯥꯏꯗ ꯍꯧꯔꯛꯀꯅꯤ? ꯁ꯭ꯋꯥꯏꯒꯤ ꯑꯦꯔꯤꯌꯥꯁꯤꯗ ꯍꯧꯔꯛꯀꯅꯤ꯫ ꯑꯦꯜꯒꯤ ꯃꯑꯣꯡꯗ ꯃꯌꯥꯝ, ꯑꯦꯜꯒꯤ ꯃꯑꯣꯡꯗ, ꯁꯤꯒꯤ ꯃꯑꯣꯡꯗꯀꯣ, ꯁꯨꯃꯥꯏꯅ ꯇꯧꯅ꯫ ꯑꯁꯤ ꯀꯣꯟꯇꯣꯔ ꯈꯨꯇꯧꯁꯦ ꯃꯌꯥꯝ ꯑꯩꯈꯣꯏꯒꯤ ꯑꯌꯥꯝꯕ ꯁꯦꯞ ꯄꯨꯝꯅꯃꯛꯇ ꯂꯣꯏꯅ ꯐꯖꯒꯜꯂꯦꯕꯀꯣ꯫ ꯑꯁꯤꯒꯤꯁꯦ ꯃꯌꯥꯝ ꯑꯩꯈꯣꯏꯒꯤ ꯆꯤꯛ ꯕꯣꯟꯁꯦꯀꯣ, ꯆꯤꯛ ꯕꯣꯟꯁꯦ ꯃꯥꯁꯦ ꯈꯔ ꯏꯪꯒꯠꯄꯤꯕꯒꯤ ꯃꯑꯣꯡꯅꯦꯕꯀꯣ ꯃꯌꯥꯝ꯫ ꯃꯌꯥꯝ ꯒ꯭ꯌꯥꯟ ꯇꯥꯕꯤꯔꯦꯀꯣ ꯑꯩꯅ ꯍꯥꯏꯁꯦ? ꯏꯪꯒꯠꯄꯤꯕꯒꯤ ꯃꯑꯣꯡꯗ ꯍꯥꯏꯕꯗꯤ ꯑꯩꯈꯣꯏꯒꯤ ꯁꯔꯨꯗꯣ ꯐꯤꯜ ꯇꯧꯅ ꯌꯦꯡꯉꯣ, ꯇꯁ ꯇꯧꯅ ꯌꯦꯡꯉꯣ ꯃꯌꯥꯝ, ꯑꯩꯈꯣꯏꯒꯤ ꯆꯤꯛ ꯕꯣꯟꯁ, ꯈꯖꯥꯏꯒꯤ ꯁꯔꯨꯗꯣ, ꯑꯗꯨꯒ ꯁꯔꯨꯒꯤ ꯃꯈꯥꯗꯣꯀꯣ, ꯁꯨꯃꯥꯏꯅ ꯇꯧꯅ ꯈꯖꯤꯛꯇꯪ ꯀꯣꯛꯈꯠꯄꯤꯔꯝꯒꯅꯦꯕ, ꯑꯦꯜꯒꯤ ꯇꯥꯏꯞꯇꯀꯣ ꯃꯌꯥꯝ꯫ ꯑꯗꯨꯒ ꯕ꯭ꯂꯦꯟ ꯇꯧꯕꯤꯒꯅꯤ ꯐꯖꯅ꯫ ꯕ꯭ꯂꯦꯟ ꯇꯧꯕꯗ ꯃꯌꯥꯝ ꯈꯪꯖꯤꯟꯕꯤꯌꯨ, ꯕ꯭ꯂꯦꯟꯁꯦ ꯃꯊꯛꯂꯣꯝꯗ ꯁꯨꯝꯅ ꯆꯤꯡꯈꯠꯂꯒ ꯕ꯭ꯂꯦꯟ ꯇꯧꯕꯤꯒꯅꯦꯕꯀꯣ꯫ ꯃꯃꯥꯡꯂꯣꯝꯗ ꯄꯨꯔꯛꯑꯣꯏ ꯃꯌꯥꯝ, ꯃꯅꯤꯡꯂꯣꯝꯗ ꯁꯨꯃꯥꯏꯅ ꯇꯧꯅ ꯕ꯭ꯂꯦꯟ ꯇꯧꯊꯣꯛꯄꯤꯒꯅꯤ꯫ ꯑꯗꯣ ꯃꯌꯥꯝ, ꯀꯣꯟꯇꯣꯔ ꯇꯧꯕꯁꯤꯒ ꯇꯧꯗꯕꯁꯤꯒ ꯈꯦꯠꯅꯕꯗꯣ ꯁꯨꯝ ꯎꯕꯤꯔꯝꯃꯅꯤ꯫ ꯑꯗꯨꯒ ꯃꯌꯥꯝ, ꯍꯧꯖꯤꯛ ꯚꯤꯗꯤꯑꯣꯁꯦ ꯃꯔꯛ ꯊꯠꯅ ꯑꯁꯤ ꯑꯩꯅ ꯍꯧꯖꯤꯛ ꯇꯧꯔꯤꯕ ꯀꯣꯟꯇꯣꯔ ꯈꯨꯇꯧꯁꯦꯀꯣ, ꯑꯩꯒꯤ ꯑꯌꯥꯝꯕ ꯚꯤꯗꯤꯑꯣꯗꯀꯣ ꯕ꯭ꯌꯨꯇꯤ ꯕ꯭ꯂꯦꯟꯗꯔꯁꯦ ꯃꯌꯥꯝ ꯑꯁꯨꯃꯥꯏꯅ ꯈꯖꯤꯛꯇꯪ ꯆꯞꯁꯤꯟꯕꯤꯔꯣꯕꯀꯣ, ꯆꯞꯁꯤꯟꯕꯤꯔꯒ ꯃꯊꯛꯂꯣꯝꯗ ꯁꯨꯃꯥꯏꯅ ꯇꯧꯅ ꯄꯨꯈꯠꯂꯒ ꯆꯤꯡꯈꯠꯂꯒ ꯕ꯭ꯂꯦꯟꯁꯦ ꯇꯧꯕꯤꯌꯣꯕꯀꯣ꯫ ꯁꯨꯃꯥꯏꯅ ꯇꯧꯕꯁꯤꯅ ꯑꯩꯈꯣꯏꯒꯤ ꯃꯥꯏꯁꯦꯀꯣ ꯂꯤꯐꯇꯦꯠ ꯑꯣꯏꯅ ꯎꯕꯀꯣ꯫ ꯑꯁꯤ ꯀꯣꯟꯇꯣꯔ ꯈꯨꯇꯧꯁꯦ ꯃꯌꯥꯝ ꯑꯩꯈꯣꯏꯒꯤ ꯍꯥꯏ ꯆꯤꯛ ꯕꯣꯟꯁ ꯀꯩꯀꯥꯛꯇꯣ, ꯑꯗꯨꯒ ꯁꯨꯃꯥꯏꯅ ꯇꯧꯅ ꯇꯧꯕꯤꯌꯣ꯫ ꯑꯩ ꯀꯣꯃꯦꯟꯇꯀꯣ ꯑꯁꯨꯝ ꯍꯪꯕꯤꯔꯛꯑꯦꯕꯀꯣ, ꯍꯥꯏꯕꯤꯔꯛꯄ ꯍꯥꯏꯇꯥꯔꯦ, ꯍꯥꯏ ꯆꯤꯛ ꯕꯣꯟꯁꯇ ꯀꯔꯝꯍꯥꯏꯅ ꯀꯣꯟꯇꯣꯔꯁꯦ ꯇꯧꯒꯅꯤ ꯍꯥꯏꯅ꯫ ꯗꯤꯌꯔ, ꯑꯩꯅ ꯇꯧꯔꯤꯕ ꯃꯑꯣꯡꯁꯦ ꯁꯤꯗ ꯁꯨꯃꯥꯏꯅ ꯁꯨꯝ ꯇꯧꯕꯤꯌꯨ ꯌꯥꯒꯅꯤ꯫ ꯃꯌꯥꯝ ꯈꯖꯥꯏ ꯑꯅꯤ ꯈꯦꯠꯅꯕꯁꯦ ꯁꯨꯝ ꯎꯕꯤꯔꯝꯃꯅꯤ, ꯀꯣꯟꯇꯣꯔ ꯇꯧꯕ ꯖꯒꯥꯁꯤꯒ ꯇꯧꯗꯕꯁꯤꯒ ꯁꯨꯝ ꯌꯦꯡꯕꯤꯔꯣ꯫ ꯑꯗꯣ ꯃꯌꯥꯝ ꯍꯧꯖꯤꯛ ꯄꯥꯎꯗꯔ ꯀꯣꯟꯇꯣꯔ ꯀꯔꯝꯍꯥꯏꯅ ꯇꯧꯒꯅꯤ ꯍꯥꯏꯕꯗꯣ ꯁꯨꯝ ꯑꯗꯨ ꯑꯃꯨꯛ ꯌꯦꯡꯃꯤꯟꯅꯔꯁꯤꯀꯣ ꯃꯌꯥꯝ꯫ ꯆꯞ ꯃꯥꯟꯅꯒꯅꯤꯀꯣ, ꯑꯩꯈꯣꯏꯒꯤ ꯁ꯭ꯇꯥꯔꯇꯤꯡ ꯄꯣꯏꯟ, ꯑꯦꯟꯗꯤꯡ ꯄꯣꯏꯟꯁꯤꯗꯤ ꯆꯞ ꯃꯥꯟꯅꯗꯣꯏꯅꯦꯕꯀꯣ꯫ ꯑꯗꯨꯒ ꯃꯌꯥꯝ ꯌꯦꯡꯉꯣ, ꯑꯩꯅ ꯍꯧꯖꯤꯛ ꯎꯠꯆꯔꯤꯕ ꯖꯒꯥꯁꯤꯀꯣ ꯃꯌꯥꯝ, ꯑꯩꯅ ꯍꯧꯖꯤꯛ ꯀ꯭ꯔꯤꯝ ꯀꯣꯟꯇꯣꯔ ꯇꯧꯈꯤꯕꯗꯨ ꯃꯊꯛꯇꯨꯒꯀꯣ ꯄꯥꯎꯗꯔꯁꯤꯅ ꯁꯨꯝ ꯁꯨꯃꯥꯏꯅ ꯁꯨꯝ ꯅꯥꯟꯕꯤꯔꯝꯒꯅꯤ꯫ ꯀꯩꯒꯨꯝꯕ ꯀ꯭ꯔꯤꯝ ꯀꯣꯟꯇꯣꯔ ꯇꯧꯕ ꯄꯥꯝꯗ꯭ꯔꯒꯗꯤ ꯀꯔꯤꯝ ꯀꯥꯏꯗꯦꯀꯣ, ꯄꯥꯎꯗꯔ ꯀꯣꯟꯇꯣꯔꯁꯦ ꯁꯨꯝ ꯇꯧ ꯌꯥꯏ, ꯀꯔꯤꯝ ꯀꯥꯏꯗꯦ꯫ ꯃꯌꯥꯝꯗ ꯑꯩꯅꯀꯣ ꯑꯅꯤꯃꯛ ꯁꯨꯝ ꯇꯧꯔꯒ ꯎꯠꯆꯕꯅꯦꯕꯀꯣ꯫ ꯑꯩꯈꯣꯏꯒꯤ ꯁ꯭ꯋꯥꯏꯒꯤ ꯄꯥꯔꯠꯁꯦꯀꯣ, ꯁ꯭ꯋꯥꯏ ꯄꯥꯔꯠꯁꯦ ꯈꯖꯤꯛꯇꯪ ꯀꯩꯅꯣ ꯇꯧꯕꯅꯤꯅꯀꯣ, ꯁ꯭ꯋꯥꯏꯁꯤꯗꯩ ꯁꯨꯝ ꯀꯣꯟꯇꯣꯔ ꯇꯧꯕ ꯍꯧꯔꯛꯑꯦꯕꯀꯣ꯫ ꯑꯗꯣ ꯁꯣꯝꯒꯤ ꯁꯦꯞꯀꯤ ꯃꯇꯨꯡ ꯏꯟꯅꯀꯣ, ꯁꯤꯗ ꯑꯩꯈꯣꯏꯒꯤ ꯐꯣꯔꯍꯦꯗ ꯀꯩꯀꯥꯁꯦ ꯌꯥꯝꯅ ꯆꯞꯄ ꯄꯤꯛꯄ ꯑꯣꯏꯔꯒꯗꯤ ꯁ꯭ꯋꯥꯏꯁꯤꯗ ꯀꯣꯟꯇꯣꯔ ꯇꯧꯕꯒꯤ ꯗꯔꯀꯥꯔ ꯇꯥꯗꯦꯕꯀꯣ꯫ ꯀꯩꯒꯨꯝꯕ ꯐꯣꯔꯍꯦꯗ ꯀꯩꯀꯥ ꯁꯥꯡꯕ, ꯆꯥꯎꯕ ꯀꯩꯀꯥ ꯑꯣꯏꯔꯒꯗꯤ ꯁꯨꯝ ꯇꯧꯕ ꯌꯥꯏ꯫ ꯕ꯭ꯂꯦꯟ ꯇꯧꯕ ꯃꯇꯝꯗ ꯃꯌꯥꯝ ꯑꯩꯅ ꯇꯧꯔꯤꯕ ꯃꯑꯣꯡꯁꯦ ꯑꯁꯨꯃꯥꯏꯅ ꯃꯊꯛꯂꯣꯝꯗ ꯆꯤꯡꯈꯠꯂꯒ ꯕ꯭ꯂꯦꯟ ꯇꯧꯕꯤꯌꯨ꯫ ꯑꯁꯤꯅ ꯀꯩꯗꯧꯏ ꯍꯥꯏꯕꯗ ꯑꯩꯈꯣꯏꯒꯤ ꯂꯤꯐꯇꯦꯠ ꯑꯣꯏꯅ ꯎꯍꯜꯂꯦꯕꯀꯣ꯫ ꯑꯗꯨꯒ ꯃꯌꯥꯝ ꯑꯩꯒꯤ ꯀꯣꯃꯦꯟꯗꯀꯣ, ꯑꯩꯈꯣꯏꯒꯤ ꯑꯣꯚꯜ ꯐꯦꯁ ꯁꯦꯞ, ꯈꯖꯤꯛꯇꯪ ꯀꯩꯅꯣ ꯇꯧꯕꯀꯣ, ꯍꯥꯏ ꯆꯤꯛꯕꯣꯟꯁ ꯍꯥꯏꯇꯥꯔꯦ, ꯀꯔꯝ ꯍꯥꯏꯅ ꯀꯣꯟꯇꯣꯔ ꯇꯧꯒꯅꯤ ꯍꯥꯏꯕꯗꯣ ꯍꯥꯏꯕꯤꯔꯛꯑꯣꯅ ꯍꯥꯏꯔꯛꯑꯦꯀꯣ꯫ ꯑꯩꯈꯣꯏꯒꯤ ꯑꯣꯚꯜ ꯐꯦꯁ ꯁꯦꯞꯁꯤꯗꯤ ꯑꯩꯅ ꯍꯥꯏꯖꯈ꯭ꯔꯦꯀꯣ, ꯈ꯭ꯋꯥꯏꯗꯒꯤ ꯑꯥꯏꯗꯤꯌꯦꯜ ꯑꯣꯏꯕ ꯐꯖꯕ ꯐꯦꯁ ꯁꯦꯞꯅꯤ꯫ ꯃꯉꯣꯟꯗꯀꯣ ꯑꯗꯨꯛ ꯌꯥꯝꯅ ꯑꯍꯦꯟꯕ ꯑꯦꯛꯁꯇ꯭ꯔꯥ ꯍꯦꯚꯤ ꯄꯥꯔꯠ ꯌꯥꯎꯗꯦꯀꯣ, ꯂꯣꯏꯅ ꯕꯦꯂꯦꯟꯁꯇ ꯂꯩꯕ ꯃꯥꯏꯅꯦꯕꯀꯣ꯫ ꯑꯗꯣ ꯈꯖꯤꯛꯇꯪ ꯆꯤꯛꯕꯣꯟꯁꯦ ꯆꯥꯎꯏ ꯈꯣꯠꯂꯤ ꯍꯥꯏꯅ ꯈꯟꯕ ꯇꯥꯔꯒꯗꯤ ꯑꯩꯅ ꯍꯧꯖꯤꯛ ꯇꯧꯔꯤꯕ ꯁ꯭ꯇꯥꯏꯜꯁꯦ ꯁꯤꯗ ꯁꯨꯝ ꯇꯧꯕꯤꯔꯣ꯫ ꯑꯗꯨꯒ ꯀꯣꯟꯇꯣꯔ ꯇꯧꯕ ꯃꯇꯝꯗꯀꯣ ꯑꯩꯈꯣꯏꯒꯤ ꯁꯨꯃꯥꯏꯅ ꯇꯧꯔꯣꯏꯕꯀꯣ, ꯁꯨꯃꯥꯏꯅ ꯕ꯭ꯂꯦꯟ ꯇꯧꯔꯣꯏꯀꯣ꯫ ꯁꯤꯗꯒꯤ ꯁꯨꯝ ꯃꯊꯛꯂꯣꯝꯗ ꯆꯤꯡꯈꯠꯂꯒ ꯕ꯭ꯂꯦꯟ ꯇꯧꯒꯅꯤ, ꯂꯤꯐꯇꯦꯠ ꯂꯨꯛ ꯐꯪꯅꯕ꯫ ꯃꯌꯥꯝ, ꯑꯩꯅꯀꯣ ꯀꯣꯟꯇꯣꯔ ꯇꯧꯕꯒꯤ ꯁ꯭ꯇꯥꯏꯜ ꯑꯅꯤ ꯑꯍꯨꯝꯈꯛ ꯎꯠꯆꯈꯤꯕꯅꯤꯅ ꯁꯣꯝꯒꯤ ꯈꯖꯥꯏꯁꯦꯀꯣ ꯄ꯭ꯔꯣꯗꯛꯇꯣ ꯍꯟꯖꯤꯟ ꯍꯟꯖꯤꯟ ꯁꯨꯝ ꯇꯩꯁꯤꯜꯂꯛꯑꯕꯅꯤꯅꯀꯣ ꯍꯥꯔꯁ ꯑꯣꯏꯔꯦꯕꯀꯣ ꯈꯔ ꯀꯂꯔꯗꯣ꯫ ꯑꯗꯨꯅ ꯁꯤꯗ ꯐꯖꯅ ꯌꯦꯡꯕꯤꯔꯣ, ꯁꯣꯝ ꯁꯥꯏꯠꯀꯤ ꯈꯖꯥꯏꯗ ꯐꯖꯅ ꯁꯨꯃꯥꯏꯅ ꯁꯨꯝ ꯌꯦꯡꯕꯤꯔꯣ, ꯒ꯭ꯌꯥꯟ ꯇꯥꯕ ꯉꯝꯗ꯭ꯔꯒꯗꯤ꯫ ꯑꯗꯨꯒ ꯃꯌꯥꯝ, ꯕ꯭ꯂꯦꯟꯁꯦ ꯌꯥꯝꯅ ꯏꯝꯄꯣꯔꯇꯦꯟꯅꯤꯀꯣ, ꯕ꯭ꯂꯦꯟ ꯇꯧꯕꯗ ꯌꯥꯝꯅ ꯃꯇꯝ ꯆꯪꯍꯟꯕꯤꯌꯨ, ꯕ꯭ꯂꯦꯟ ꯐꯖꯅ ꯇꯧꯕꯤꯌꯨꯀꯣ꯫ ꯁꯤꯗ ꯌꯦꯡꯉꯣ, ꯁꯨꯃꯥꯏꯅ ꯑꯦꯜꯒꯤ ꯃꯑꯣꯡꯗꯀꯣ, ꯁꯨꯃꯥꯏꯅ ꯇꯧꯔꯒ ꯑꯦꯜꯒꯤ ꯃꯑꯣꯡꯗ, ꯑꯁꯤꯒꯤ ꯀꯣꯟꯇꯣꯔ ꯈꯨꯇꯧꯁꯦ ꯃꯌꯥꯝ ꯑꯩꯈꯣꯏꯒꯤ ꯑꯌꯥꯝꯕ ꯃꯥꯏ ꯁꯦꯞ ꯄꯨꯝꯅꯃꯛꯇ ꯂꯣꯏ ꯆꯥꯟꯅꯒꯅꯤ꯫ ꯍꯥꯏꯕꯗꯤ ꯈꯖꯥꯏꯗ ꯇꯧꯕꯒꯤꯀꯣ, ꯑꯗꯨꯒ ꯐꯣꯔꯍꯦꯗ ꯆꯥꯎꯕ, ꯑꯗꯒꯤ ꯖꯣꯂꯥꯏꯟ ꯀꯔꯤ ꯀꯔꯤ ꯍꯦꯟꯗꯣꯛ ꯈꯣꯠꯇꯣꯛꯄꯗꯣ, ꯑꯗꯨꯗꯤ ꯁꯣꯝꯒꯤ ꯃꯥꯏ ꯁꯦꯞꯀꯤ ꯃꯇꯨꯡ ꯏꯟꯅ, ꯃꯥꯒꯤ ꯀꯟꯗꯤꯁꯟꯒꯤ ꯃꯇꯨꯡ ꯏꯟꯅ ꯇꯧꯗꯣꯏꯅꯦꯕꯀꯣ꯫ ꯁꯝꯅ ꯍꯥꯏꯔꯕꯗ ꯃꯌꯥꯝ, ꯑꯩꯈꯣꯏꯒꯤ ꯃꯥꯏꯁꯦ ꯌꯦꯡꯕꯤꯔꯣ, ꯌꯦꯡꯉꯒꯀꯣ ꯑꯩꯈꯣꯏꯒꯤ ꯃꯥꯏꯗ ꯍꯦꯚꯤ ꯄꯥꯔꯠ, ꯑꯦꯛꯁꯇ꯭ꯔꯥ ꯄꯥꯔꯠ ꯑꯗꯨꯒꯤꯗꯨꯗꯅꯦꯕ ꯃꯌꯥꯝ ꯑꯩꯈꯣꯏꯅ ꯀꯣꯟꯇꯣꯔ ꯇꯧꯗꯣꯏꯁꯦ꯫ ꯑꯩꯈꯣꯏꯒꯤ ꯐꯣꯔꯍꯦꯗ ꯀꯩꯀꯥꯁꯦ ꯌꯥꯝꯅ ꯆꯞꯄꯦ ꯍꯥꯏꯅ ꯈꯜꯂꯦꯀꯣ, ꯑꯗꯨꯒ ꯑꯩꯈꯣꯏꯒꯤ ꯁ꯭ꯋꯥꯏꯒꯤ ꯑꯦꯔꯤꯌꯥ, ꯑꯩꯈꯣꯏꯒꯤ ꯖꯣꯂꯥꯏꯟ, ꯆꯤꯟ ꯑꯦꯔꯤꯌꯥꯒꯁꯦ ꯌꯥꯝꯅ ꯆꯞꯄꯤ ꯍꯥꯏꯅ ꯈꯜꯂꯦ꯫ ꯑꯗꯨꯗ ꯑꯩꯈꯣꯏꯅ ꯑꯃꯨꯛꯀ ꯍꯟꯅ ꯀꯣꯟꯇꯣꯔ ꯇꯧꯔꯒ ꯄꯤꯛꯍꯟꯕꯒꯤ ꯗꯔꯀꯥꯔ ꯇꯥꯗꯦꯕꯀꯣ ꯃꯌꯥꯝ꯫ ꯑꯁꯤꯒꯤꯁꯦ ꯈꯪꯕꯤꯌꯨ ꯃꯌꯥꯝ, ꯑꯩꯈꯣꯏꯒꯤ ꯗꯔꯀꯥꯔ ꯇꯥꯕꯒꯤ ꯃꯇꯨꯡ ꯏꯟꯅ ꯀꯣꯟꯇꯣꯔꯁꯦ ꯇꯧꯋꯣꯕꯀꯣ꯫ ꯁꯣꯝꯒꯤ ꯃꯥꯏꯁꯦ ꯄꯔꯐꯦꯛꯅꯤ, ꯑꯗꯨꯒ ꯀꯔꯤꯝꯇ ꯑꯩꯉꯣꯟꯗ ꯀꯣꯟꯇꯣꯔ ꯇꯧꯕꯒꯤ ꯗꯔꯀꯥꯔ ꯇꯥꯗꯦ꯫ ꯑꯗꯨ ꯑꯣꯏꯔꯒꯅ ꯖꯁ ꯑꯩꯈꯣꯏꯒꯤ ꯃꯥꯏꯒꯤ ꯁꯦꯗꯣ ꯂꯩꯕꯁꯤꯡꯗꯣꯀꯣ, ꯑꯗꯨꯒꯤꯗꯣ ꯖꯁ ꯐꯣꯂꯣ ꯇꯧꯔꯒ ꯁꯨꯝ ꯀꯣꯟꯇꯣꯔꯁꯦ ꯇꯧꯕꯤꯌꯨ ꯃꯌꯥꯝ꯫ ꯆꯤꯟ ꯂꯩꯕ, ꯖꯣꯂꯥꯏꯟ ꯀꯔꯤ ꯀꯛ ꯂꯩꯕꯁꯤꯡꯗꯣ ꯀꯔꯝ ꯍꯥꯏꯅ ꯀꯣꯟꯇꯣꯔ ꯇꯧꯒꯅꯤ ꯑꯗꯨꯒꯤꯗꯣ ꯎꯠꯆꯔꯛꯀꯦ ꯃꯌꯥꯝ꯫ ꯑꯩꯅ ꯍꯧꯖꯤꯛ ꯀꯣꯟꯇꯣꯔ ꯇꯧꯕꯒꯤ ꯁ꯭ꯇꯥꯏꯜ ꯈꯔ ꯍꯥꯏꯖꯈ꯭ꯔꯦꯀꯣ꯫ ꯍꯧꯖꯤꯛ ꯃꯌꯥꯝ, ꯑꯩꯈꯣꯏꯒꯤ ꯈꯖꯤꯛꯇꯪ ꯐꯣꯔꯍꯦꯗ ꯀꯔꯤ ꯀꯛ ꯁꯥꯡꯕ ꯈꯣꯠꯄꯗꯣ ꯀꯔꯝ ꯍꯥꯏꯅ ꯀꯣꯟꯇꯣꯔ ꯇꯧꯒꯅꯤ ꯍꯥꯏꯕꯗꯣ ꯃꯌꯥꯝ ꯎꯠꯆꯔꯛꯀꯦ꯫ ꯑꯗꯣ ꯍꯧꯖꯤꯛꯁꯨ ꯑꯩꯅ ꯁꯨꯝꯀꯣ ꯁ꯭ꯋꯥꯏ ꯁ꯭ꯋꯥꯏ ꯈꯔ ꯁꯨꯝ ꯍꯦꯟꯗꯣꯛ ꯈꯣꯠꯇꯣꯛꯄ ꯄꯥꯔꯠꯁꯤꯡꯗꯣ ꯁꯨꯃꯥꯏꯅ ꯃꯌꯥꯝ ꯅꯦꯆꯔꯦꯜ ꯃꯥꯟꯅꯕꯀꯣ, ꯃꯊꯛꯂꯣꯝꯗ ꯃꯌꯥꯝ, ꯑꯣꯜꯋꯦꯁ ꯃꯌꯥꯝ ꯃꯊꯛꯂꯣꯝꯗ ꯆꯤꯡꯈꯠꯄꯤꯌꯣꯕꯀꯣ꯫ ꯑꯩꯈꯣꯏꯒꯤ ꯍꯦꯌꯔ ꯂꯥꯏꯟ ꯂꯩꯔꯤꯁꯦ ꯁꯨꯃꯥꯏꯅ ꯇꯧꯅ ꯆꯤꯡꯈꯠꯄꯤꯌꯨ, ꯅꯦꯆꯔꯦꯜ ꯃꯥꯟꯅꯕꯀꯣ꯫ ꯑꯗꯨꯒ ꯈꯖꯤꯛꯇꯪ ꯑꯩꯈꯣꯏꯒꯤ ꯂꯣꯡ ꯐꯦꯁ ꯀꯔꯤꯒꯀꯣ, ꯁ꯭ꯋꯥꯏ ꯁ꯭ꯋꯥꯏꯁꯦ ꯁꯨꯃꯥꯏꯅ ꯇꯧꯅ, ꯁꯨꯃꯥꯏꯅ ꯇꯧꯅ ꯃꯌꯥꯝ ꯁꯨꯝ ꯀꯠ ꯇꯧꯕꯤꯔꯝꯒꯅꯦꯕꯀꯣ꯫ ꯑꯗꯨꯒ ꯃꯌꯥꯝ, ꯑꯩ ꯍꯧꯖꯤꯛ ꯄꯥꯎꯗꯔ ꯀꯣꯟꯇꯣꯔꯁꯤꯅ ꯁꯨꯝ ꯎꯠꯆꯔꯦꯀꯣ꯫ ꯀ꯭ꯔꯤꯝ ꯀꯣꯟꯇꯣꯔꯅ ꯐꯖꯅ ꯇꯧꯅ ꯁꯨꯃꯥꯏꯅ ꯇꯩꯔꯒ ꯀꯌꯥꯝ ꯌꯥꯝꯅ ꯖꯒꯥꯗꯣ ꯄꯤꯍꯟꯅꯤꯡꯉꯤꯅꯣꯀꯣ, ꯑꯗꯨꯒꯤꯗꯣ ꯁꯨꯃꯥꯏꯅ ꯇꯧꯅ ꯇꯩꯔꯛꯀꯅꯤ꯫ ꯇꯩꯔꯒ ꯕ꯭ꯂꯦꯟ ꯇꯧꯕ ꯃꯇꯝꯗ ꯕ꯭ꯌꯨꯇꯤ ꯕ꯭ꯂꯦꯟꯗꯔꯅ ꯕ꯭ꯂꯦꯟ ꯇꯧꯔꯒꯁꯨ ꯁꯨꯃꯥꯏ ꯁꯨꯃꯥꯏ ꯁꯨꯃꯥꯏꯅ ꯇꯧꯅ ꯕ꯭ꯂꯦꯟ ꯇꯧꯊꯣꯛ, ꯁꯨꯃꯥꯏꯅ ꯀꯠ ꯇꯧꯕꯤꯔꯝꯒꯅꯤ꯫ ꯗꯕꯜ ꯆꯤꯟ ꯂꯩꯕ ꯈꯣꯠꯄꯗꯣ ꯃꯌꯥꯝ ꯑꯁꯨꯃꯥꯏꯅ꯫ ꯃꯃꯥꯡꯗꯁꯨ ꯑꯩꯅ ꯄꯟꯖꯈ꯭ꯔꯦꯀꯣ, ꯀꯩꯒꯨꯝꯕ ꯍꯦꯚꯤ ꯄꯥꯔꯠ ꯀꯔꯤ ꯂꯩꯇꯕꯀꯣ, ꯑꯩꯈꯣꯏꯒꯤ ꯗꯕꯜ ꯆꯤꯟ ꯂꯩꯇꯕ ꯈꯣꯠꯇꯕ ꯑꯣꯏꯔꯒꯗꯤ ꯗꯔꯀꯥꯔ ꯇꯥꯗꯦꯕꯀꯣ꯫ ꯖꯁ ꯅꯦꯆꯔꯦꯜ ꯑꯩꯈꯣꯏꯒꯤ ꯂꯩꯖꯔꯤꯕꯀꯣ ꯁꯦꯗꯣꯁꯤꯡꯗꯣ ꯂꯩꯔ ꯑꯗꯨꯝ ꯁꯨꯃꯥꯏꯅ ꯁꯨꯝ ꯀꯕꯛ ꯀꯕꯛ ꯁꯨꯝ ꯅꯥꯟꯒꯅꯤ꯫ ꯑꯗꯨꯒ ꯃꯌꯥꯝ, ꯁ꯭ꯀ꯭ꯋꯥꯔ ꯐꯦꯁꯁꯤꯗꯤꯀꯣ ꯈꯖꯤꯛꯇꯪ ꯁ꯭ꯋꯥꯏ ꯁ꯭ꯋꯥꯏꯁꯦ ꯍꯦꯟꯗꯣꯛꯏꯗꯅꯀꯣ, ꯑꯗꯨꯅ ꯁ꯭ꯋꯥꯏ ꯁ꯭ꯋꯥꯏꯁꯤꯁꯨ ꯈꯖꯤꯛꯇꯪ ꯃꯊꯛꯇ ꯁꯤꯒꯤ ꯃꯑꯣꯡꯗꯀꯣ ꯁꯨꯃꯥꯏꯅ ꯇꯧꯅ꯫ ꯃꯌꯥꯝ, ꯍꯧꯖꯤꯛ ꯑꯩꯅ ꯇꯧꯔꯤꯕ ꯃꯑꯣꯡꯁꯤꯗꯀꯣ, ꯑꯣꯟꯂꯤ ꯃꯌꯥꯝ ꯀꯣꯟꯇꯣꯔ ꯇꯧꯕꯁꯤꯅ ꯅꯠꯇꯦꯀꯣ, ꯑꯩꯈꯣꯏꯒꯤ ꯑꯁꯤꯒꯤ ꯃꯊꯛꯇ ꯑꯩꯈꯣꯏꯅ ꯕ꯭ꯂꯁ ꯊꯥꯔꯛꯀꯅꯤ, ꯍꯥꯏꯂꯥꯏꯇꯔ ꯇꯩꯔꯛꯀꯅꯤ, ꯑꯗꯨꯅꯀꯣ ꯍꯦꯟꯅ ꯃꯈꯣꯏꯒꯤ ꯁꯦꯞꯁꯦ ꯐꯖꯍꯟꯕꯗ ꯃꯇꯦꯡ ꯄꯥꯡꯉꯤ ꯍꯥꯏꯇꯥꯔꯦ ꯀꯣ꯫ ꯁꯣꯝꯒꯤ ꯃꯦꯀꯞꯇꯨꯒꯤ ꯃꯇꯨꯡ ꯏꯟꯅ ꯕ꯭ꯂꯁꯇꯨ ꯆꯨꯁ ꯇꯧꯕꯤꯒꯅꯤ꯫ ꯑꯩꯒꯤ ꯑꯣꯏꯅꯀꯣ ꯄꯤꯡꯁꯦ ꯁꯨꯝ ꯂꯧꯔꯒꯦꯀꯣ, ꯄꯤꯡꯁꯦ ꯂꯧꯔꯒꯦ꯫ ꯑꯩꯅ ꯃꯌꯥꯝ ꯃꯃꯥꯡꯗ ꯆꯤꯡꯉꯤꯕ ꯂꯥꯏꯟꯗꯣ, ꯑꯗꯨꯒꯤ ꯃꯅꯨꯡꯗꯨꯒ ꯑꯩꯈꯣꯏꯅ ꯀꯣꯟꯇꯣꯔ, ꯕ꯭ꯂꯁ, ꯍꯥꯏꯂꯥꯏꯇꯔꯁꯦ ꯊꯥꯗꯣꯏꯅꯦꯕꯀꯣ꯫ ꯀꯣꯟꯇꯣꯔꯁꯤꯅ ꯃꯈꯥꯗ ꯐꯪꯉꯅꯤ, ꯑꯗꯨꯒ ꯕ꯭ꯂꯁꯅ ꯃꯌꯥꯏꯗ, ꯍꯥꯏꯂꯥꯏꯇꯔꯅ ꯃꯊꯛꯇꯀꯣ꯫ ꯑꯍꯨꯝꯁꯦꯀꯣ ꯄꯨꯟꯅ ꯇꯧꯅ ꯂꯣꯏꯔꯛꯄꯗ ꯕ꯭ꯂꯦꯟ ꯇꯧꯒꯅꯦꯕꯀꯣ꯫ ꯍꯥꯏꯕꯗꯤ ꯇꯣꯉꯥꯟ ꯇꯣꯉꯥꯟꯅ ꯑꯩꯈꯣꯏꯅ ꯀꯂꯔꯁꯦ ꯌꯦꯡꯕ ꯃꯇꯝꯗ ꯇꯣꯉꯥꯟ ꯇꯣꯉꯥꯟꯅ ꯎꯔꯒꯗꯤ ꯐꯖꯗꯦꯗꯅꯀꯣ, ꯆꯣꯡꯊꯣꯛꯑꯒ ꯎꯏꯗꯅꯀꯣ꯫ ꯑꯗꯨꯅ ꯍꯧꯖꯤꯛ ꯃꯌꯥꯝ ꯌꯦꯡꯉꯣ, ꯀꯣꯟꯇꯣꯔ ꯇꯧꯈꯤꯕ ꯂꯣꯏꯕꯒꯤ ꯃꯥꯒꯤ ꯃꯄꯥꯟꯁꯦ, ꯃꯇꯥꯏꯁꯦ, ꯑꯁꯤꯗ ꯑꯩꯈꯣꯏꯅ ꯕ꯭ꯂꯁ ꯁꯨꯃꯥꯏꯅ ꯊꯥꯒꯅꯤ꯫ ꯑꯗꯨꯅ ꯕ꯭ꯂꯁꯁꯦ ꯃꯌꯥꯝ ꯌꯦꯡꯉꯣ, ꯁꯨꯃꯥꯏꯅ ꯃꯆꯤꯟꯁꯦ, ꯃꯆꯤꯟ ꯈꯤꯇꯪ ꯁꯨꯃꯥꯏꯅ ꯇꯨꯡꯗꯣꯛꯄꯁꯦꯀꯣ꯫ ꯕ꯭ꯔꯁꯁꯦ ꯂꯧꯕꯤꯌꯨ꯫ ꯁꯤꯅ ꯀꯩꯗꯧꯏ ꯍꯥꯏꯕꯗꯀꯣ, ꯑꯩꯈꯣꯏꯅ ꯕ꯭ꯂꯁꯁꯦ ꯊꯝꯅꯤꯡꯕ ꯖꯒꯥꯁꯦ ꯁꯤꯗ ꯁꯨꯝ ꯇꯥꯔꯅꯤꯕꯀꯣ꯫ ꯑꯃꯗ ꯑꯃꯗ ꯀꯣꯏꯇꯩ ꯇꯩꯁꯜꯂꯔꯣꯏ꯫ ꯕ꯭ꯂꯁꯁꯨ ꯆꯞ ꯃꯥꯟꯅꯩꯀꯣ꯫ ꯃꯊꯛꯂꯣꯝꯗ ꯁꯨꯃꯥꯏꯅ ꯆꯤꯡꯈꯠꯄꯤꯒꯅꯤ꯫ ꯃꯊꯛꯂꯣꯝꯗ ꯆꯤꯡꯈꯠꯄꯤꯕꯁꯤꯅ ꯑꯩꯈꯣꯏꯒꯤ ꯃꯥꯏꯁꯦ ꯌꯦꯡꯕ ꯃꯇꯝꯗ ꯂꯤꯐꯇꯦꯠ ꯂꯨꯛ ꯐꯪꯕꯀꯣ꯫ ꯃꯌꯥꯝ, ꯑꯩ ꯅꯥꯇꯣꯟꯗ ꯀꯣꯟꯇꯣꯔ ꯇꯧꯕꯁꯦ ꯎꯠꯍꯧꯗ꯭ꯔꯦꯀꯣ ꯃꯌꯥꯝ, ꯋꯥꯔꯧꯕꯤꯒꯅꯨ꯫ ꯁꯤꯁꯨ ꯌꯥꯝꯅ ꯏꯝꯄꯣꯔꯇꯦꯟꯅꯤꯀꯣ꯫ ꯃꯌꯥꯝ, ꯀꯣꯟꯇꯣꯔ ꯇꯧꯗ꯭ꯔꯤ ꯃꯃꯥꯡꯒ ꯍꯧꯖꯤꯛꯀ ꯃꯌꯥꯝ ꯌꯦꯡꯕꯤꯔꯣ, ꯀꯌꯥꯝ ꯌꯥꯝꯅ ꯈꯦꯠꯅꯩꯅꯣ ꯍꯥꯏꯕꯗꯣꯀꯣ꯫ ꯑꯩꯒꯤ ꯃꯥꯏꯁꯦ ꯑꯩꯈꯣꯏꯒꯤ, ꯀꯩ ꯍꯥꯏꯅꯤ, ꯄꯣꯝꯈꯠꯂ ꯀꯥꯝꯈꯠꯂ ꯂꯩꯔꯝꯕꯗꯣꯀꯣ, ꯍꯧꯖꯤꯛ ꯌꯦꯡꯕ ꯃꯇꯝꯗ ꯌꯥꯝꯅ ꯁꯦꯞ ꯇꯥꯕ ꯃꯥꯏ ꯑꯗꯨꯃꯥꯏꯅ ꯇꯧꯔꯦꯕꯀꯣ꯫ ꯃꯌꯥꯝ ꯌꯦꯡꯉꯣ꯫ I hope ꯃꯌꯥꯝ ꯉꯁꯤ ꯑꯩꯒꯤ ꯚꯤꯗꯤꯑꯣꯁꯤꯗꯩ ꯃꯌꯥꯝ ꯈꯖꯤꯛꯇꯪ ꯐꯥꯎꯕ ꯀꯥꯟꯅꯕ ꯐꯪꯕꯤꯔꯝꯒꯅꯤ ꯍꯥꯏꯅ ꯈꯟꯖꯩ꯫ ꯑꯩꯅ ꯍꯩꯖꯕ ꯃꯑꯣꯡꯗ, ꯈꯪꯖꯕ ꯃꯑꯣꯡꯗ ꯃꯌꯥꯝꯗ ꯑꯩꯅ ꯁꯤꯌꯔ ꯇꯧꯖꯔꯦ꯫ ꯑꯗꯨꯒ ꯃꯌꯥꯝ ꯉꯁꯤ ꯑꯩꯒꯤ ꯚꯤꯗꯤꯑꯣꯁꯤꯗꯒꯤ ꯃꯌꯥꯝ ꯁꯣꯏꯗꯅꯃꯛꯀꯤ ꯀꯥꯟꯅꯕ ꯐꯪꯉꯝꯒꯅꯤ ꯍꯥꯏꯅ ꯈꯟꯖꯩ꯫ ꯍꯣꯏ, ꯀꯔꯤꯒꯨꯝꯕ ꯀꯥꯟꯅꯕ ꯐꯪꯕ ꯇꯥꯔꯒꯗꯤ ꯄ꯭ꯂꯤꯖ ꯚꯤꯗꯤꯑꯣꯁꯤꯕꯨ ꯂꯥꯏꯛ ꯇꯧꯕꯤꯔꯝꯃꯒ ꯆꯠꯄꯤꯌꯨ꯫ ꯑꯗꯨꯒ ꯍꯣꯏ, ꯑꯇꯣꯞꯄꯗꯁꯨ ꯀꯥꯟꯅꯅꯤ ꯍꯥꯏꯅ ꯈꯟꯕ ꯇꯥꯔꯒꯗꯤ ꯚꯤꯗꯤꯑꯣꯁꯤꯕꯨ ꯁꯤꯌꯔ ꯇꯧꯕꯤꯌꯨ꯫ ꯆꯦꯅꯦꯜ ꯑꯁꯤꯗ ꯑꯅꯧꯕ ꯆꯪꯕꯤꯔꯛꯄ ꯑꯣꯏꯔꯒꯅ ꯁꯕꯁꯀ꯭ꯔꯥꯏꯕ ꯇꯧꯕꯤꯔꯝꯃꯣ꯫ ꯃꯌꯥꯝ ꯉꯁꯤꯒꯤꯗꯤ ꯕꯥꯏ꯫